ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯃꯊꯪ ꯆꯍꯤꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯗ ꯃꯅꯤꯄꯨꯔꯒꯤ ꯑꯣꯏꯅ EVM machine ꯁꯤꯖꯤꯟꯅꯒꯅꯤ ꯍꯥꯏꯅ ꯁ꯭ꯇꯦꯠꯀꯤ ꯆꯤꯐ ꯏꯂꯦꯛꯁꯟ ꯑꯣꯐꯤꯁꯔꯅ ꯐꯣꯡꯗꯣꯛꯈ꯭ꯔꯦ꯫ ꯚꯥꯔꯠ ꯁꯔꯀꯥꯔꯅ ꯅꯍꯥ ꯂꯥꯈ 10 ꯁ꯭ꯀꯤꯜ ꯗꯤꯚꯦꯂꯞ ꯇꯧꯅꯕ ꯊꯕꯛ ꯄꯥꯏꯈꯠꯂꯤ꯫ ꯅꯣꯔꯊ ꯏꯁ꯭ꯠꯇ ꯑꯍꯥꯟꯕ ꯑꯣꯏꯅ JCREꯅ ꯂꯦꯝꯅ ꯁ꯭ꯀꯤꯜ ꯗꯤꯚꯦꯂꯞꯃꯦꯟꯠ ꯇ꯭ꯔꯦꯅꯤꯡ ꯄꯤꯒꯗꯧꯔꯤ꯫ ꯑꯃꯗꯤ ꯅꯨꯃꯤꯠ 3ꯅꯤ ꯆꯨꯞꯅ ꯆꯠꯊꯒꯗꯕ ꯑꯍꯨꯝꯁꯨꯕ ꯋꯥꯔꯜꯗ ꯖꯣꯃꯤ ꯀꯟꯚꯦꯟꯁꯟ ꯉꯁꯤꯗꯒꯤ ꯆꯨꯔꯥꯆꯥꯟꯄꯨꯔꯗ ꯍꯧꯈ꯭ꯔꯦ꯫ ꯍꯧꯖꯤꯛ ꯄꯥꯎ ꯁꯟꯗꯣꯛꯅ ꯂꯧꯕꯤꯔꯁꯤ꯫ ꯃꯊꯪ ꯆꯍꯤꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯗ ꯃꯅꯤꯄꯨꯔꯒꯤ ꯑꯣꯏꯅ EVM machine ꯁꯤꯖꯤꯟꯅꯒꯅꯤ ꯍꯥꯏꯅ ꯁ꯭ꯇꯦꯠꯀꯤ ꯆꯤꯐ ꯏꯂꯦꯛꯁꯟ ꯑꯣꯐꯤꯁꯔꯅ ꯐꯣꯡꯗꯣꯛꯈ꯭ꯔꯦ꯫ ꯋꯥꯐꯝ ꯑꯁꯤ ꯂꯥꯛꯀꯗꯧꯔꯤꯕ ꯏꯂꯦꯛꯁꯟ ꯑꯁꯤꯒ ꯃꯔꯤ ꯂꯩꯅꯅ ꯉꯁꯤꯗꯒꯤ ꯅꯨꯃꯤꯠ ꯅꯤꯅꯤ ꯆꯨꯞꯅ ꯂꯝꯐꯦꯜꯄꯥꯠꯇ ꯂꯩꯕ CEOꯒꯤ ꯑꯣꯐꯤꯁꯇ ꯆꯠꯊꯒꯗꯕ ꯗꯤꯁꯇ꯭ꯔꯤꯛ ꯑꯦꯗꯃꯤꯅꯤꯁꯇ꯭ꯔꯦꯇꯔꯁꯤꯡꯒꯤ ꯑꯣꯏꯕ ꯇ꯭ꯔꯦꯅꯤꯡ ꯄ꯭ꯔꯣꯒ꯭ꯔꯥꯝꯗ CEO Manipur ꯑꯣ ꯅꯕꯀꯤꯁꯣꯔꯅ ꯐꯣꯡꯗꯣꯛꯈꯤꯕꯅꯤ꯫ ꯇ꯭ꯔꯦꯅꯤꯡ ꯄ꯭ꯔꯣꯒ꯭ꯔꯥꯝ ꯑꯁꯤꯗ ꯏꯂꯦꯛꯁꯟ ꯑꯁꯤꯒ ꯃꯔꯤ ꯂꯩꯅꯅ ꯆꯤꯐ ꯐꯪꯁꯅꯔꯤꯁꯤꯡ ꯑꯣꯏꯒꯗꯕ DC, SP ꯑꯃꯗꯤ CDOꯅꯆꯤꯡꯕ ꯑꯣꯐꯤꯁꯔꯁꯤꯡ ꯁꯔꯨꯛ ꯌꯥꯈꯤ꯫ ꯇ꯭ꯔꯦꯅꯤꯡ ꯄ꯭ꯔꯣꯒ꯭ꯔꯥꯝ ꯑꯗꯨꯗ EVM ꯃꯦꯁꯤꯟꯁꯤꯡꯒꯤ ꯃꯇꯥꯡꯗ ꯃꯃꯥꯡꯒꯤ ꯏꯂꯦꯛꯁꯟꯁꯤꯡꯗ ꯊꯦꯡꯅꯈꯤꯕ ꯈꯨꯗꯣꯡꯆꯥꯗꯕ ꯑꯃꯗꯤ ꯁꯦꯀ꯭ꯌꯨꯔꯤꯇꯤ ꯑꯦꯔꯦꯟꯖꯃꯦꯟꯠꯅꯆꯤꯡꯕꯒꯤ ꯃꯇꯥꯡꯗ ꯄꯨꯊꯣꯛꯇꯨꯅ ꯈꯟꯅꯈꯤ꯫ ꯇ꯭ꯔꯦꯅꯤꯡ ꯄ꯭ꯔꯣꯒ꯭ꯔꯥꯝ ꯑꯁꯤꯒ ꯃꯔꯤ ꯂꯩꯅꯅ ꯑꯣ ꯅꯕꯀꯤꯁꯣꯔꯅ ꯂꯥꯛꯀꯗꯧꯔꯤꯕ ꯂꯣꯛ ꯁꯚꯥ ꯏꯂꯦꯛꯁꯟ ꯑꯁꯤꯗ ꯃꯅꯤꯄꯨꯔꯒꯤ ꯑꯣꯏꯅ EVM ꯃꯦꯁꯤꯟꯁꯤꯡ ꯁꯤꯖꯤꯟꯅꯒꯅꯤ꯫ ꯍꯟꯗꯛꯇ EVM machine check ꯇꯧꯕꯒꯤ ꯐꯥꯔꯁꯠ ꯂꯦꯚꯦꯜ ꯁ꯭ꯇꯦꯖꯇ ꯊꯧꯕꯥꯜ DC ꯀꯝꯄ꯭ꯂꯦꯛꯁꯇ ꯊꯣꯛꯈꯤꯕ ꯊꯧꯗꯣꯛ ꯑꯗꯨꯒꯤ ꯃꯇꯥꯡꯗ ꯏꯂꯦꯛꯁꯟ ꯀꯃꯤꯁꯟꯒꯤ ꯒꯥꯏꯗꯂꯥꯏꯟ ꯃꯇꯨꯡ ꯏꯟꯅ EVM ꯍꯥꯡꯗꯣꯛꯇꯨꯅ ꯌꯦꯡꯕ ꯌꯥꯗꯦ ꯍꯥꯏꯕꯒꯤ ꯏꯟꯁꯇ꯭ꯔꯛꯁꯟ ꯃꯇꯨꯡ ꯏꯟꯅ EVM ꯃꯦꯁꯤꯟꯁꯤꯡ ꯑꯗꯨꯒꯤ ꯐꯣꯇꯣ ꯂꯧꯍꯟꯈꯤꯗꯕꯅꯤ꯫ ꯊꯧꯗꯣꯛ ꯑꯗꯨꯒꯤ ꯃꯇꯥꯡꯗ ꯊꯧꯕꯥꯜ ꯗꯤꯁꯇ꯭ꯔꯤꯛꯀꯤ ꯑꯁꯣꯏꯕ ꯂꯩꯈꯤꯗꯦ ꯍꯥꯏꯅ ꯁꯦꯡꯗꯣꯛꯈꯤ꯫ ꯂꯣꯏꯅꯅ ꯂꯥꯛꯀꯗꯧꯔꯤꯕ ꯏꯂꯦꯛꯁꯟ ꯑꯁꯤꯗ ꯁꯤꯖꯤꯟꯅꯒꯗꯕ EVM ꯃꯦꯁꯤꯟꯁꯤꯡ ꯆꯦꯛ ꯇꯧꯔꯕ ꯃꯇꯨꯡꯗ ꯁ꯭ꯇ꯭ꯔꯣꯡ ꯔꯨꯝꯗ ꯊꯝꯈ꯭ꯔꯦ ꯍꯥꯏꯕ ꯋꯥꯐꯝꯁꯨ ꯐꯣꯡꯗꯣꯔꯛꯈꯤ꯫ ꯑꯣꯏꯅ EVM ꯃꯇꯤꯛ ꯆꯥꯅ ꯑꯗꯨꯝ ꯂꯩꯖꯩ꯫ ꯑꯗꯨꯅ ꯑꯇꯩ ꯑꯇꯩ ꯑꯇꯣꯞꯄ ꯁ꯭ꯇꯦꯠꯇ ꯑꯩꯈꯣꯏ ꯄꯨꯔꯨꯕ ꯍꯥꯏꯕꯨ ꯑꯩꯈꯣꯏꯒꯤ ꯃꯦꯘꯥꯂꯌꯗ ꯏꯂꯦꯛꯁꯟꯗ ꯈꯔ ꯄꯨꯔꯨꯕ ꯑꯃ ꯌꯥꯎꯈꯤ, ꯃꯗꯨꯁꯨ ꯑꯩꯈꯣꯏ ꯍꯜꯂꯛꯑꯦ꯫ ꯑꯗꯨꯒ ꯑꯇꯣꯞꯄ ꯁ꯭ꯇꯦꯠꯀꯤ ꯑꯇꯩ ꯑꯇꯩ EVMꯗꯤ ꯅꯠꯇꯦ꯫ ꯑꯗꯣ ꯑꯩꯈꯣꯏ ꯂꯩꯔꯤꯁꯤꯡꯁꯤ ꯑꯅꯧꯕ EVMꯗꯤ ꯑꯝꯇ ꯌꯥꯎꯗꯦ꯫ ꯍꯥꯟꯅꯒꯤ ꯂꯩꯔꯝꯕ EVMꯁꯤꯡ ꯑꯗꯨ ꯑꯩꯈꯣꯏꯅ ꯆꯦꯀꯤꯡ ꯇꯧꯔꯒ ꯑꯗꯨꯝ ꯀꯩꯅꯣ ꯇꯧ ꯁꯤꯖꯤꯟꯅꯕꯅꯤ꯫ ꯑꯗꯨꯒ ꯀꯣꯔꯠ ꯀꯦꯁꯇ ꯌꯥꯎꯈꯤꯕ ꯈꯣꯠꯈꯤꯕ, ꯉꯁꯥꯏ ꯀꯣꯔꯠꯀꯤ ꯀꯦꯁꯇ ꯂꯩꯕ, ꯏꯂꯦꯛꯁꯟꯒꯤ ꯀꯦꯁꯇ ꯂꯩꯕ EVMꯁꯤꯡꯗꯨꯗꯤ ꯑꯩꯈꯣꯏ ꯁꯣꯛꯄ ꯌꯥꯗꯕꯅꯤꯅ ꯑꯗꯨꯝ ꯑꯩꯈꯣꯏ ꯇꯆ ꯇꯧꯗꯦ꯫ ꯑꯗꯨꯝ ꯚꯥꯔꯠꯀꯤ ꯄ꯭ꯔꯥꯏꯝ ꯃꯤꯅꯤꯁꯇꯔ ꯗꯣꯛꯇꯔ ꯃꯟꯃꯣꯍꯟ ꯁꯤꯡꯅ ꯑꯀꯟꯕ ꯃꯤꯠꯌꯦꯡ ꯆꯪꯗꯨꯅ ꯁꯣꯛ 2013-14ꯗ ꯂꯩꯕꯥꯛ ꯑꯁꯤꯒꯤ ꯅꯍꯥ ꯂꯥꯈ 10 ꯁ꯭ꯀꯤꯜ ꯗꯤꯚꯦꯂꯞꯃꯦꯟꯠ ꯇ꯭ꯔꯦꯅꯤꯡ ꯄꯤꯗꯨꯅ ꯃꯁꯥꯅ ꯃꯁꯥꯕꯨ ꯊꯕꯛ ꯄꯤꯖꯕ ꯉꯝꯅꯕ ꯑꯅꯧꯕ ꯈꯣꯡꯊꯥꯡ ꯂꯧꯈꯠꯈ꯭ꯔꯦ꯫ ꯑꯋꯥꯡ ꯅꯣꯡꯄꯣꯛ ꯂꯝꯗꯝꯗ ꯑꯍꯥꯟꯕ ꯑꯣꯏꯅ ꯁ꯭ꯀꯤꯜ ꯑꯁꯤ ꯊꯥꯡꯃꯩꯕꯟ ꯃꯩꯁꯅꯥꯝ ꯂꯩꯀꯥꯏꯗ ꯂꯩꯕ JCRC skill ꯁꯣꯂꯨꯁꯟꯅ ꯃꯅꯤꯄꯨꯔꯒꯤ ꯅꯍꯥ ꯂꯥꯈ 1 ꯇ꯭ꯔꯦꯅꯤꯡ ꯄꯤꯗꯨꯅ ꯃꯔꯣꯝꯗꯣꯝ ꯂꯦꯞꯆꯕ ꯉꯝꯅꯕ ꯍꯣꯠꯅꯔꯤ꯫ ꯍꯤꯔꯝꯁꯤꯗ ꯔꯤꯄꯣꯔꯠ ꯑꯃ꯫ ꯍꯥꯏꯔꯤꯕ ꯇ꯭ꯔꯦꯅꯤꯡ ꯑꯁꯤ ꯚꯥꯔꯠ ꯁꯔꯀꯥꯔꯒꯤ ꯌꯨꯅꯤꯌꯟ ꯐꯥꯏꯅꯥꯟꯁ ꯃꯤꯅꯤꯁꯇ꯭ꯔꯤꯅ ꯁꯦꯜ ꯊꯥꯗꯗꯨꯅ Union Ministry of Labour and Employmentꯀꯤ skill development initiative ꯁ꯭ꯀꯤꯝꯒꯤ ꯃꯅꯨꯡ ꯆꯟꯅꯅꯤ꯫ Free of cost class 10 pass ꯇꯧꯔꯕ ꯃꯁꯥꯒꯤ ꯆꯍꯤ 18 ꯁꯨꯔꯕ ꯃꯤꯑꯣꯏꯁꯤꯡꯅ ꯇ꯭ꯔꯦꯅꯤꯡ ꯑꯁꯤꯗ ꯁꯔꯨꯛ ꯌꯥꯕ ꯌꯥꯒꯅꯤ ꯍꯥꯏꯔꯤ꯫ PPP ꯃꯣꯗꯦꯜꯗ ꯄꯥꯏꯈꯠꯂꯤꯕ ꯚꯥꯔꯠ ꯁꯔꯀꯥꯔꯒꯤ ꯌꯥꯝꯅ ꯀꯥꯟꯅꯔꯕ ꯁ꯭ꯀꯤꯝ ꯑꯁꯤ ꯑꯣꯊꯣꯔꯥꯏꯖ ꯇ꯭ꯔꯦꯅꯤꯡ ꯄꯥꯔꯠꯅꯔ ꯑꯣꯏꯔꯤꯕ JCRE skill ꯁꯣꯂꯨꯁꯟꯅ ꯅꯣꯔꯠ ꯏꯁꯇ ꯑꯍꯥꯟꯕ ꯑꯣꯏꯅ ꯇ꯭ꯔꯦꯅꯤꯡ ꯄꯤꯒꯅꯤ ꯍꯥꯏꯅ ꯗꯤꯔꯦꯛꯇꯔ L Niranjan ꯁꯤꯡꯅ ISTV ꯅ꯭ꯌꯨꯖꯇ ꯐꯣꯡꯗꯣꯔꯛꯈꯤ꯫ ꯇ꯭ꯔꯦꯅꯤꯡ ꯑꯁꯤꯗ ꯃꯣꯅꯤꯇꯔꯤ ꯔꯤꯋꯥꯔꯗ ꯁ꯭ꯀꯤꯝ ꯑꯃꯗꯤ ꯅꯦꯁꯅꯦꯜ ꯁ꯭ꯀꯤꯝ ꯁꯔꯇꯤꯐꯤꯀꯦꯠ ꯀꯣꯔꯁ ꯌꯥꯎꯔꯤ꯫ ꯊꯥ ꯈꯨꯗꯤꯡꯒꯤ ꯃꯅꯤꯄꯨꯔꯒꯤ ꯅꯍꯥ 80 ꯇ꯭ꯔꯦꯅꯤꯡ ꯄꯤꯅꯅꯕ ꯄꯥꯟꯗꯝ ꯊꯝꯂꯤ ꯍꯥꯏꯅꯁꯨ ꯐꯣꯡꯗꯣꯔꯛꯈꯤ꯫ ꯅꯨꯃꯤꯠ 30ꯅꯤꯒꯤ ꯇ꯭ꯔꯦꯅꯤꯡꯁꯤ ꯂꯣꯏꯁꯤꯜꯂꯛꯄ ꯃꯇꯝꯁꯤꯗ, ꯑꯉꯥꯡꯁꯤꯅ ꯁꯛꯁꯦꯁꯐꯨꯜꯂꯤ ꯀꯝꯄ꯭ꯂꯤꯠ ꯇꯧꯕ ꯃꯇꯝꯁꯤꯗ, ꯁꯦꯟꯇ꯭ꯔꯦꯜ ꯒꯚꯔꯟꯃꯦꯟꯠꯅ ꯑꯉꯥꯡ ꯇ꯭ꯔꯦꯅꯤ ꯈꯨꯗꯤꯡꯃꯛꯇ ꯑꯩꯈꯣꯏꯒꯤ ꯑꯞ ꯇꯨ ꯔꯨꯄꯤꯁ 4000ꯒꯤ ꯃꯣꯅꯤꯇꯔꯤ ꯔꯤꯋꯥꯔꯗ ꯑꯃ ꯄꯤꯔꯛꯀꯅꯤ꯫ ꯑꯍꯨꯝꯁꯨꯕꯗꯅ, ꯃꯣꯏꯒꯤ ꯁꯔꯇꯤꯐꯤꯀꯦꯁꯟ ꯄꯤꯔꯛꯀꯗꯕꯁꯦ ꯒꯚꯔꯟꯃꯦꯟꯠ ꯑꯃꯁꯨꯡ ꯏꯟꯗꯁꯇ꯭ꯔꯤ ꯑꯦꯟꯗꯣꯔꯁ ꯁꯔꯇꯤꯐꯤꯀꯦꯠ ꯑꯣꯏꯔꯛꯀꯅꯤ꯫ ꯃꯔꯤꯁꯨꯕꯗ, ꯄꯥꯔꯇꯤꯁꯤꯄꯦꯟꯠꯁ ꯑꯉꯥꯡꯁꯤꯡ ꯈꯨꯗꯤꯡꯃꯛꯇ ꯑꯩꯈꯣꯏꯒꯤ ꯑꯥꯙꯥꯔ ꯀꯥꯔꯗ ꯑꯅ ꯌꯨꯅꯤꯛ ꯑꯥꯏꯗꯦꯟꯇꯤꯐꯤꯀꯦꯁꯟ ꯀꯥꯔꯗ ꯑꯃꯃꯝꯁꯨ ꯄꯤꯔꯛꯀꯅꯤ꯫ ꯑꯗꯨꯒ ꯂꯥꯁꯠꯂꯤ, ꯑꯩꯈꯣꯏꯒꯤ ꯑꯉꯥꯡ ꯈꯨꯗꯤꯡꯃꯛꯇ SBI account ꯑꯃꯁꯨ ꯍꯥꯡꯗꯣꯔꯛꯀꯅꯤ꯫ ꯑꯩꯈꯣꯏꯒꯤ ꯁ꯭ꯀꯤꯜ ꯗꯤꯕꯦꯂꯞꯃꯦꯟꯠꯀꯤ ꯈ꯭ꯋꯥꯏꯗꯒꯤ ꯏꯝꯄꯣꯔꯇꯦꯟꯠ ꯑꯣꯏꯕ, ꯍꯟꯗꯛ ꯒꯚꯔꯟꯃꯦꯟꯠ ꯑꯣꯐ ꯏꯟꯗꯤꯌꯥꯅ ꯌꯥꯝ ꯆꯥꯎꯅ ꯄꯥꯏꯈꯠꯂꯛꯏꯕ ꯊꯕꯛꯁꯦ, ꯁꯤꯒꯤ ꯃꯦꯟ ꯑꯣꯕꯖꯦꯛꯇꯤꯞꯇꯤ ꯑꯦꯀꯥꯗꯃꯤꯛ ꯕ꯭ꯔꯤꯂꯤꯌꯟꯁ ꯉꯥꯛꯇꯅ ꯌꯥꯔꯛꯇꯕ ꯃꯇꯥꯡ ꯌꯥꯎꯔꯛꯏ꯫ ꯑꯩꯈꯣꯏꯒꯤ ꯄꯤꯔꯥꯃꯤꯗꯁꯇ ꯑꯩꯈꯣꯏꯒꯤ ꯃꯌꯥꯏꯗ ꯂꯩꯔꯤꯕ ꯑꯉꯥꯡꯁꯤꯡ ꯅꯠꯇ꯭ꯔꯒ ꯕꯣꯇꯝ ꯑꯣꯐ the ꯄꯤꯔꯥꯃꯤꯗꯁꯇ ꯂꯩꯕ ꯑꯉꯥꯡꯁꯤꯡ, ꯄꯩꯁꯥ ꯂꯩꯖꯗꯕ ꯈꯣꯠꯆꯗꯕ, ꯂꯥꯏꯔꯤꯛ ꯂꯥꯏꯁꯨ ꯐꯖꯅ ꯂꯣꯏꯖꯍꯧꯗꯕ, ꯃꯣꯏꯒꯤ ꯁꯦꯒꯃꯦꯟꯠꯁꯤꯗ ꯒꯚꯔꯟꯃꯦꯟꯠꯁꯤꯅ ꯑꯩꯈꯣꯏꯒꯤ ꯁ꯭ꯀꯤꯜ ꯗꯤꯕꯦꯂꯞꯃꯦꯟꯠ ꯄ꯭ꯔꯣꯒ꯭ꯔꯥꯝꯁ ꯃꯌꯥꯝꯁꯦ ꯏꯝꯄ꯭ꯂꯤꯃꯦꯟꯠ ꯇꯧꯔꯒ ꯃꯣꯏꯕꯨ ꯁꯔꯇꯤꯐꯥꯏꯗ ꯑꯣꯏꯍꯜꯂꯒ ꯃꯣꯏꯒꯤ ꯑꯦꯝꯄ꯭ꯂꯣꯌꯦꯕꯤꯂꯤꯇꯤ ꯖꯣꯕ ꯃꯥꯔꯀꯦꯠꯇ ꯌꯥꯝ ꯍꯦꯜꯍꯜꯂꯤ꯫ ꯑꯗꯨꯒ ꯊꯕꯛ ꯂꯥꯏꯅ ꯐꯪꯍꯜꯂꯤ, ꯑꯗꯨꯒ ꯃꯣꯏꯒꯤ ꯂꯥꯏꯚꯂꯤꯍꯨꯗ ꯐꯖꯅ ꯑꯔꯟ ꯇꯧꯍꯜꯂꯤ꯫ ꯑꯇꯩ ꯆꯥꯎꯈꯠꯂꯕ ꯐꯣꯔꯦꯟ ꯀꯟꯇ꯭ꯔꯤꯁꯤꯡꯗ ꯆꯍꯤ 20ꯒꯤ ꯃꯃꯥꯡꯗ ꯁ꯭ꯀꯤꯜ ꯗꯤꯕꯂꯞꯃꯦꯟꯠ ꯇ꯭ꯔꯦꯅꯤꯡ ꯄꯤꯗꯨꯅ ꯅꯍꯥꯁꯤꯡꯅ ꯄꯨꯊꯣꯛꯄ ꯄꯣꯠꯊꯣꯛꯁꯤꯡ ꯌꯣꯟꯗꯨꯅ ꯏꯀꯅꯃꯤꯗ ꯆꯥꯎꯅ ꯑꯍꯣꯡꯕ ꯄꯨꯔꯛꯄ ꯉꯝꯅꯈ꯭ꯔꯦ꯫ ꯂꯣꯏꯅꯅ ꯊꯕꯛ ꯐꯪꯗꯕꯒꯤ ꯁꯃꯁ꯭ꯌꯥꯁꯤꯡꯁꯨ ꯂꯥꯏꯅ ꯀꯟꯇ꯭ꯔꯣꯜ ꯇꯧꯕ ꯉꯝꯂꯦ꯫ ꯚꯥꯔꯠꯇ ꯅꯧꯅ ꯏꯝꯄ꯭ꯂꯤꯃꯦꯟꯠ ꯇꯧꯕ ꯑꯣꯏꯕꯅ ꯃꯦꯇ꯭ꯔꯣ ꯁꯤꯇꯤꯁꯤꯡꯗ ꯁ꯭ꯀꯤꯝ ꯑꯁꯤ ꯆꯠꯅꯕ ꯍꯧꯕꯗ ꯉꯥꯏꯔꯤ꯫ ꯃꯅꯤꯄꯨꯔꯗ ꯁ꯭ꯀꯤꯝꯁꯤꯅ ꯀꯗꯥꯏ ꯐꯥꯎꯕ ꯀꯥꯟꯅꯕ ꯄꯤꯒꯗꯕ ꯍꯥꯏꯕꯗꯨꯒꯤ ꯃꯇꯥꯡꯗꯁꯨ ꯅꯤꯔꯟꯖꯟ ꯁꯤꯡꯅ ꯋꯥꯐꯝ ꯊꯝꯂꯛꯂꯤ꯫ ꯏꯟꯗꯤꯌꯟ ꯒꯚꯔꯟꯃꯦꯟꯠꯅ ꯍꯧꯖꯤꯛꯇ ꯔꯤꯌꯦꯂꯥꯏꯖ ꯇꯧꯔꯛꯏꯅ ꯃꯥꯒꯤ ꯃꯤꯁꯤꯡ ꯑꯩꯈꯣꯏꯒꯤ ꯄꯣꯄꯨꯂꯦꯁꯟ 1.2 ꯕꯤꯂꯤꯌꯟ ꯄꯣꯄꯨꯂꯦꯁꯟꯁꯦ ꯁꯤꯕꯨ ꯂꯥꯏꯕꯤꯂꯤꯇꯤ ꯑꯣꯏꯗꯣꯏ ꯁꯔꯨꯛ ꯑꯦꯁꯦꯠ ꯑꯃ ꯑꯣꯟꯊꯣꯛꯀꯦꯅ ꯁ꯭ꯀꯤꯜ ꯗꯤꯕꯂꯞꯃꯦꯟꯠ ꯇ꯭ꯔꯦꯅꯤꯡ ꯄ꯭ꯔꯣꯒ꯭ꯔꯥꯝꯁꯦ ꯌꯥꯝ ꯆꯥꯎꯅ ꯄꯥꯏꯈꯠꯂꯛꯈꯤꯕꯅꯤ꯫ ꯁꯣꯛ 2022 ꯐꯥꯎꯕꯒꯤ ꯃꯅꯨꯡꯗ ꯅꯍꯥ ꯃꯤꯂꯤꯌꯟ 500 ꯇ꯭ꯔꯦꯅꯤꯡ ꯐꯪꯍꯟꯗꯨꯅ ꯃꯁꯥꯅ ꯃꯁꯥꯕꯨ ꯃꯔꯣꯝꯗꯣꯝ ꯍꯤꯡꯕ ꯉꯝꯅꯅꯕ ꯑꯆꯪꯕ ꯁꯦꯟꯐꯝꯁꯤꯡ ꯊꯥꯗꯒꯅꯤ ꯍꯥꯏꯔꯤ꯫ ꯒꯚꯔꯟꯃꯦꯟꯠꯀꯤ ꯁꯥꯏꯠꯇꯒꯤ, ꯑꯗꯒꯤ ꯇ꯭ꯔꯦꯅꯤꯡ ꯄ꯭ꯔꯣꯚꯥꯏꯗꯔ ꯁꯥꯏꯠꯇꯒꯤ, ꯁꯦꯛꯇꯔ ꯁ꯭ꯀꯤꯜ ꯀꯥꯎꯟꯁꯤꯜ ꯁꯥꯏꯠꯇꯒꯤ ꯄꯨꯂꯞꯁꯦ ꯑꯩꯈꯣꯏ ꯌꯨꯅꯥꯏꯇꯦꯗ ꯑꯣꯏꯅ ꯊꯕꯛꯁꯦ ꯇꯧꯃꯤꯟꯅꯔꯀꯥꯟꯗ ꯁꯤꯒꯤ ꯑꯣꯕꯖꯦꯛꯇꯤꯞꯁꯦ ꯔꯤꯌꯦꯂꯥꯏꯖ ꯇꯧꯒꯗꯕꯅꯤ꯫ ꯑꯉꯥꯡꯁꯤꯡꯁꯦ ꯀ꯭ꯂꯥꯁ 10 ꯄꯥꯁ ꯇꯧꯒꯅꯤ, ꯃꯇꯨꯡꯗ 12 ꯄꯥꯁ ꯇꯧꯒꯅꯤ, ꯑꯗꯨꯒꯤ ꯃꯇꯨꯡꯗ ꯒ꯭ꯔꯦꯖꯨꯋꯦꯠ ꯄꯥꯁ ꯇꯧꯒꯅꯤ꯫ ꯑꯗꯨꯗꯒꯤ ꯍꯦꯟꯅ ꯚꯦꯂ꯭ꯌꯨ ꯑꯦꯗꯤꯁꯟꯁꯦ ꯏꯇꯧ ꯇꯧꯗꯕ ꯑꯣꯏꯅ ꯎꯒꯜꯂꯤ꯫ ꯑꯗꯨꯅ ꯑꯩꯈꯣꯏꯅ ꯑꯦꯗꯚꯥꯏꯁ ꯇꯧꯒꯗꯕꯗꯤ ꯑꯉꯥꯡꯁꯤꯡꯗ ꯑꯩꯈꯣꯏꯒꯤ ꯁ꯭ꯀꯤꯜ ꯀꯣꯔꯁꯦꯁ ꯃꯌꯥꯝ, ꯁ꯭ꯀꯤꯜ ꯗꯤꯕꯂꯞꯃꯦꯟꯠ ꯄ꯭ꯔꯣꯒ꯭ꯔꯥꯝꯁ ꯃꯌꯥꯝꯁꯦ ꯌꯥꯎꯔꯒ ꯑꯩꯈꯣꯏꯒꯤ ꯒꯚꯔꯟꯃꯦꯟꯠꯅ ꯄꯤꯕ ꯁꯔꯇꯤꯐꯤꯀꯦꯠꯁ ꯃꯌꯥꯝꯁꯦ ꯑꯩꯈꯣꯏꯅ ꯑꯔꯟ ꯇꯧꯍꯧꯔꯒꯗꯤ ꯍꯌꯦꯡꯋꯥꯏ ꯖꯣꯕ ꯑꯦꯄ꯭ꯂꯥꯏ ꯇꯧꯕ ꯃꯇꯝꯗ ꯑꯩ ꯒ꯭ꯔꯦꯖꯨꯋꯦꯠ ꯈꯤꯇ ꯅꯠꯆꯗꯦ, ꯑꯩ ꯑꯦꯗꯤꯁꯅꯦꯜ ꯑꯩꯒꯤ ꯚꯣꯀꯦꯁꯅꯦꯜ ꯏꯗꯨꯀꯦꯁꯟ ꯁꯔꯇꯤꯐꯤꯀꯦꯠꯁ ꯃꯌꯥꯝꯁꯨ ꯌꯥꯎꯖꯩ ꯍꯥꯏꯕꯗ ꯑꯩꯈꯣꯏꯒꯤ ꯏꯟꯇꯔꯚ꯭ꯌꯨꯗꯣ ꯌꯥꯝꯅ ꯁꯛꯁꯦꯁꯐꯨꯜ ꯑꯣꯏꯒꯅꯤꯅ ꯈꯟꯖꯩ꯫ ISTV ꯄꯥꯎꯒꯤꯗꯃꯛ ꯕꯣꯌꯥ ꯅꯤꯡꯊꯧꯖꯝꯒ ꯂꯣꯏꯅꯅ ꯅꯥꯎꯔꯦꯝꯕꯝ ꯐꯤꯂꯤꯞꯁ, ꯊꯥꯡꯃꯩꯕꯟ, ꯏꯝꯐꯥꯜ꯫ ꯅꯨꯃꯤꯠ 3ꯅꯤ ꯆꯨꯞꯅ ꯆꯠꯊꯒꯗꯕ ꯑꯍꯨꯝꯁꯨꯕ ꯋꯥꯔꯜꯗ ꯖꯣꯃꯤ ꯀꯟꯚꯦꯟꯁꯟ ꯉꯁꯤꯗꯒꯤ ꯆꯨꯔꯥꯆꯥꯟꯄꯨꯔꯒꯤ ꯂꯝꯀꯥ ꯄꯕ꯭ꯂꯤꯛ ꯒ꯭ꯔꯥꯎꯟꯗ ꯍꯧꯈ꯭ꯔꯦ꯫ ꯀꯟꯚꯦꯟꯁꯟ ꯑꯁꯤꯗ ꯇꯣꯉꯥꯟ ꯇꯣꯉꯥꯟꯕ ꯀꯥꯡꯂꯨꯞ ꯀꯌꯥꯒꯤ ꯃꯤꯑꯣꯏꯁꯤꯡ ꯁꯔꯨꯛ ꯌꯥꯈꯤ꯫ ꯍꯧꯗꯣꯛꯄꯒꯤ ꯊꯧꯔꯝꯗ ꯗꯦꯄ꯭ꯌꯨꯇꯤ ꯆꯤꯐ ꯃꯤꯅꯤꯁꯇꯔ ꯒꯥꯏꯈꯥꯉꯝ, ꯍꯦꯜꯊ ꯃꯤꯅꯤꯁꯇꯔ ꯐꯨꯡꯖꯥꯊꯥꯡ ꯇꯣꯟꯁꯤꯡ ꯌꯥꯎꯅ ꯃꯤꯅꯤꯁꯇꯔ, MLA ꯑꯃꯗꯤ ꯃꯔꯤ ꯂꯩꯅꯕ ꯃꯤꯑꯣꯏ ꯀꯌꯥꯅ ꯁꯔꯨꯛ ꯌꯥꯈꯤ꯫ ꯊꯧꯔꯝꯒ ꯃꯔꯤ ꯂꯩꯅꯅ ꯁꯣꯚꯤꯅꯔ ꯑꯃꯁꯨ ꯔꯤꯂꯤꯖ ꯇꯧꯈꯤ꯫ ꯍꯦꯜꯊ ꯃꯤꯅꯤꯁꯇꯔ ꯐꯨꯡꯖꯥꯊꯥꯡ ꯇꯣꯟꯁꯤꯡꯅ ꯍꯥꯏꯈꯤꯕꯗ, ꯑꯩꯈꯣꯏ ꯑꯃꯠꯇ ꯑꯣꯏꯕꯒꯤ ꯑꯃꯗꯤ ꯃꯆꯤꯜ ꯃꯅꯥꯎ ꯑꯣꯏꯕꯒꯤ ꯋꯥꯈꯜꯗ ꯖꯣꯃꯤ ꯀꯟꯚꯦꯟꯁꯟ ꯑꯁꯤ ꯄꯥꯡꯊꯣꯛꯄꯅꯤ꯫ ꯃꯍꯥꯛꯅ ꯃꯈꯥ ꯇꯥꯅ ꯍꯥꯏꯈꯤꯕꯗ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯂꯩꯕꯥꯛꯀꯤ ꯌꯥꯏꯐꯒꯗꯕ ꯊꯕꯛ ꯀꯌꯥ ꯄꯥꯏꯈꯠꯂꯛꯄꯗ ꯋꯥꯊꯣꯛ ꯑꯣꯏꯅꯕ ꯊꯕꯛꯇꯤ ꯇꯧꯕꯤꯔꯣꯏꯗꯕꯅꯤ꯫ ꯉꯁꯤꯗꯒꯤ ꯍꯧꯔꯤꯕ ꯀꯟꯚꯦꯟꯁꯟ ꯑꯁꯤꯅ ꯀꯥꯡꯂꯨꯞ ꯃꯁꯦꯜꯒꯤ ꯃꯔꯛꯇ ꯅꯨꯡꯁꯤ ꯆꯥꯟꯅꯅ ꯍꯤꯡꯃꯤꯟꯅꯍꯟꯕꯗ ꯆꯥꯎꯅ ꯃꯇꯦꯡ ꯑꯣꯏꯒꯅꯤ ꯍꯥꯏꯈꯤ꯫ Peaceful district in Manipur and the second town of Manipur. I therefore like to request all sections of civil societies, including security people, not to create problem in the district. May brotherhood and unity, peace and community harmony prevail in our district. Deputy chief minister ꯒꯥꯏꯈꯥꯉꯝꯅ ꯂꯝꯗꯝ ꯑꯁꯤꯗ ꯈꯨꯟꯗꯥꯃꯤꯟꯅꯔꯤꯕ ꯖꯥꯇꯤꯁꯤꯡ ꯅꯨꯡꯁꯤ ꯆꯥꯟꯅꯅ ꯂꯩꯃꯤꯟꯅꯒꯗꯕꯅꯤ, ꯊꯛꯁꯤ ꯈꯥꯁꯤ ꯈꯪꯕ, ꯃꯤꯅ ꯃꯤꯕꯨ ꯉꯥꯛꯄꯤꯕ ꯖꯥꯇꯤ ꯑꯃ ꯑꯣꯏꯔꯕ ꯃꯇꯝꯗ ꯆꯥꯎꯈꯠꯄ ꯁꯥꯟꯇꯤ ꯍꯥꯏꯕꯗꯨ ꯑꯣꯏꯔꯛꯀꯗꯧꯔꯤꯕꯅꯤ꯫ ꯅꯨꯡꯁꯤ ꯆꯥꯟꯅꯅ ꯑꯃꯠꯇ ꯑꯣꯏꯅ ꯍꯤꯡꯃꯤꯟꯅꯅꯕ ꯍꯣꯠꯅꯕꯗ ꯏꯁꯥ ꯏꯁꯥꯒꯤ ꯆꯥꯎꯔꯕ ꯊꯧꯗꯥꯡ ꯂꯩ ꯍꯥꯏꯈꯤ꯫ ꯗꯤꯁꯤꯄ꯭ꯂꯤꯟ ꯇꯥꯛꯄꯤꯗꯨꯅ ꯑꯃꯗꯤ ꯏꯁꯣꯔ ꯊꯥꯖꯒꯗꯕꯅꯤ, ꯙꯔꯃ ꯆꯦꯟꯒꯗꯕꯅꯤ, ꯏꯁꯣꯔ ꯀꯤꯅ ꯆꯠꯀꯗꯕꯅꯤ꯫ ꯑꯗꯨꯗ ꯏꯁꯣꯔꯒꯤ ꯕ꯭ꯂꯦꯁꯤꯡ ꯐꯪꯕ ꯀꯥꯟꯗ, as individual, as a community, as a family ꯑꯃ ꯑꯣꯏꯅ ꯌꯥꯝꯅ ꯑꯦꯗꯚꯥꯟꯁ ꯑꯣꯏꯕ ꯀꯝꯃ꯭ꯌꯨꯅꯤꯇꯤ, ꯐꯦꯃꯤꯂꯤ, ꯏꯟꯗꯤꯕꯤꯖꯨꯋꯦꯜꯗꯣ ꯑꯣꯏꯒꯗꯕꯅꯤ꯫ ꯇꯨꯡꯗ ꯊꯧꯔꯝ ꯑꯁꯤꯒ ꯃꯔꯤ ꯂꯩꯅꯅ ꯇꯣꯉꯥꯟ ꯇꯣꯉꯥꯟꯕ ꯀꯥꯡꯂꯨꯞ ꯀꯌꯥꯒꯤ ꯅꯥꯠꯀꯤ ꯊꯧꯔꯝꯁꯤꯡ ꯄꯥꯡꯊꯣꯛꯈꯤ꯫ ꯅꯦꯁꯅꯦꯜ ꯀꯃꯤꯁꯟ ꯐꯣꯔ ꯍ꯭ꯌꯨꯃꯦꯟ ꯔꯥꯏꯠꯁꯀꯤ ꯇꯤꯝꯅ ꯉꯁꯤ ꯀ꯭ꯂꯥꯁꯤꯛ ꯍꯣꯇꯦꯜꯗ ꯇꯣꯉꯥꯟ ꯇꯣꯉꯥꯟꯕ NGOꯁꯤꯡꯒꯤ ꯃꯤꯍꯨꯠꯁꯤꯡ ꯎꯅꯗꯨꯅ ꯋꯥꯀꯠ ꯀꯌꯥꯒꯤ ꯔꯤꯄꯣꯔꯠ ꯂꯧꯈ꯭ꯔꯦ꯫ ꯀꯃꯤꯁꯟꯒꯤ ꯃꯦꯝꯕꯔ ꯁꯇ꯭ꯌꯕ꯭ꯔꯇ ꯄꯥꯜ ꯑꯃꯗꯤ ꯑꯇꯩ ꯃꯤꯍꯨꯠꯁꯤꯡꯁꯨ ꯁꯔꯨꯛ ꯌꯥꯈꯤ꯫ NGOꯒꯤ ꯃꯥꯏꯀꯩꯗꯒꯤ Human Rights Alert, Human Rights Initiative, ꯎꯅꯝ, ꯋꯥꯠ, ꯏꯕꯝ, ꯀꯣꯍꯣꯔ ꯑꯃꯗꯤ ꯔꯤꯁ ꯑꯥꯎꯠꯅꯆꯤꯡꯕ NGO 15ꯒꯤ ꯃꯦꯝꯕꯔꯁꯤꯡꯅ ꯁꯔꯨꯛ ꯌꯥꯈꯤ꯫ ꯀꯃꯤꯁꯟꯒꯤ ꯇꯤꯝ ꯑꯗꯨꯅ ꯃꯅꯤꯄꯨꯔꯒꯤ DGP ꯌꯥꯎꯅ ꯑꯇꯩ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯤꯌꯦꯜꯁꯤꯡꯒꯁꯨ ꯈꯟꯅ ꯅꯩꯅꯈꯤ꯫ ꯈꯟꯅ ꯅꯩꯅꯕ ꯑꯗꯨꯗ ꯄꯥꯎꯃꯤ ꯑꯃꯠꯇ ꯀꯚꯔ ꯇꯧꯍꯟꯈꯤꯗꯦ꯫ ꯉꯁꯤ NGOꯁꯤꯡꯒ ꯎꯅꯈꯤꯕ ꯑꯗꯨꯒꯤ ꯃꯇꯥꯡꯗ ꯏꯕꯝꯒꯤ ꯄ꯭ꯔꯦꯁꯤꯗꯦꯟꯠ ꯔꯦꯅꯨ ꯇꯈꯦꯂꯝꯕꯝꯅ ꯃꯅꯤꯄꯨꯔꯗ ꯊꯣꯛꯂꯤꯕ ꯐꯦꯛ ꯑꯦꯟꯀꯥꯎꯟꯇꯔꯁꯤꯡꯒꯤ ꯑꯆꯨꯝꯕ ꯋꯥꯌꯦꯜ ꯐꯪꯅꯕ ꯑꯃꯗꯤ ꯅꯨꯄꯤ ꯑꯉꯥꯡꯁꯤꯡꯒꯤ ꯍꯛ ꯈꯣꯡꯒꯥꯎꯅꯕ ꯀꯌꯥꯒꯤ ꯃꯇꯥꯡꯗ ꯋꯥꯀꯠ ꯄꯨꯈꯠꯇꯨꯅ ꯑꯀꯟꯕ ꯃꯤꯠꯌꯦꯡ ꯆꯪꯕꯤꯅꯕ ꯋꯥꯐꯝ ꯊꯝꯈꯤ ꯍꯥꯏꯅ ISTV ꯅ꯭ꯌꯨꯁꯇ ꯐꯣꯡꯗꯣꯔꯛꯈꯤ꯫ ꯔꯤꯁ ꯑꯥꯎꯠꯀꯤ ꯆꯤꯐ ꯀꯣꯑꯣꯔꯗꯤꯅꯦꯇꯔ KHS ꯑꯣꯅꯤꯜꯅ ꯚꯥꯔꯠ ꯁꯔꯀꯥꯔꯅ ꯃꯅꯤꯄꯨꯔꯗ RM SA ꯑꯃꯗꯤ SSA scheme ꯆꯠꯅꯗꯨꯅ ꯑꯦꯖꯨꯀꯦꯁꯟ ꯐꯒꯠꯅꯕ ꯍꯣꯠꯅꯔꯤꯕ ꯑꯁꯤ ꯃꯇꯝ ꯆꯥꯅ ꯑꯣꯖꯥꯁꯤꯡꯒꯤ ꯇꯣꯂꯣꯞ ꯄꯤꯊꯣꯛꯇꯕꯅ ꯀꯔꯝꯅ ꯀ꯭ꯋꯥꯂꯤꯇꯤ ꯑꯦꯖꯨꯀꯦꯁꯟ ꯄꯨꯔꯛꯀꯅꯤ? ꯍꯧꯖꯤꯛ ꯂꯨꯄꯥ ꯀ꯭ꯔꯣꯔ 54 ꯔꯣꯝꯒꯤ ꯄꯦꯟꯗꯤꯡ ꯂꯩꯔꯤ ꯍꯥꯏꯕ ꯋꯥꯐꯝ ꯑꯣꯅꯤꯜꯅ ꯐꯣꯡꯗꯣꯛꯂꯗꯨꯅ ꯃꯇꯤꯛ ꯆꯥꯕ ꯊꯕꯛ ꯄꯥꯏꯈꯠꯄꯤꯅꯅꯕ ꯋꯥꯐꯝ ꯐꯣꯡꯗꯣꯔꯛꯈꯤ ꯍꯥꯏꯔꯤ꯫ ꯃꯁꯤ ꯀꯟꯁꯤꯁꯇꯦꯟ ꯑꯣꯏꯅ ꯃꯤꯁꯃꯦꯅꯦꯖꯃꯦꯟ ꯇꯧꯗꯦ꯫ ꯉꯁꯤ ꯉꯔꯥꯡꯒꯤ ꯋꯥꯔꯤ ꯅꯠꯇꯦ, ꯃꯁꯤ ꯌꯥꯝ ꯀꯨꯏꯅ, ꯏꯚꯟ 15 ꯌꯔꯁ ꯍꯦꯟꯅ ꯑꯗꯨꯝ ꯇꯧ ꯂꯩꯔꯕ ꯄꯣꯠ ꯑꯃꯅꯤ ꯃꯁꯤ꯫ ꯑꯗꯨꯗꯩꯗꯨꯗ ꯑꯦꯖꯨꯀꯦꯁꯟ ꯗꯤꯄꯥꯔꯠꯃꯦꯟꯗ ꯏꯟꯚꯦꯁꯇꯤꯒꯦꯁꯟ ꯇꯤꯝ ꯅꯠꯇ꯭ꯔꯒ ꯑꯗꯒꯤ CBIꯕꯨ ꯑꯣꯏꯔꯐꯥꯎ ꯑꯩꯈꯣꯏ ꯑꯗꯨꯝ ꯄꯟꯖꯔꯦ ꯁꯤꯗ, ꯐꯖꯅ ꯏꯟꯁꯇꯤꯇ꯭ꯌꯨꯠ ꯇꯧꯔꯒ ꯏꯟꯚꯦꯁꯇꯤꯒꯦꯠ ꯇꯧꯕꯤꯌꯣꯅ ꯑꯩꯈꯣꯏ ꯊꯝꯖꯕꯅꯦ NHRCꯗ꯫ ꯑꯗꯣ ꯃꯣꯏ ꯌꯦꯡꯈꯤꯅꯤ ꯑꯗꯨ ꯀꯃꯥꯏꯅ ꯂꯩꯕ꯫ ꯑꯃꯔꯣꯝꯗ, ꯉꯁꯤ ꯅꯦꯁꯅꯦꯜ ꯍ꯭ꯌꯨꯃꯦꯟ ꯔꯥꯏꯠꯁ ꯀꯃꯤꯁꯟꯒꯤ ꯇꯤꯝꯒ ꯎꯅꯕꯗ ꯁꯔꯨꯛ ꯌꯥꯔꯨꯕ ꯇꯣꯉꯥꯟ ꯇꯣꯉꯥꯟꯕ NGOꯁꯤꯡꯒꯤ ꯃꯤꯍꯨꯠꯁꯤꯡꯅ ꯄꯥꯎꯒꯤ ꯃꯤꯐꯝ ꯑꯃ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯃꯗꯨꯗ ꯍ꯭ꯌꯨꯃꯦꯟ ꯔꯥꯏꯠꯁ ꯏꯅꯤꯁꯤꯌꯦꯇꯤꯚ ꯑꯃꯗꯤ ꯍ꯭ꯌꯨꯃꯦꯟ ꯔꯥꯏꯠꯁ ꯑꯦꯂꯔꯠꯀꯤ ꯖꯣꯏꯀꯨꯃꯥꯔ ꯑꯃꯗꯤ ꯕꯕ꯭ꯂꯨ ꯂꯣꯏꯇꯣꯡꯕꯝ ꯌꯥꯎꯅ ꯃꯤꯍꯨꯠ ꯀꯌꯥꯅ ꯃꯈꯣꯏꯅ ꯄꯨꯈꯠꯈꯤꯕ ꯋꯥꯐꯝꯁꯤꯡꯒꯤ ꯃꯇꯥꯡꯗ ꯋꯥ ꯉꯥꯡꯈꯤ꯫ ꯍ꯭ꯌꯨꯃꯦꯟ ꯔꯥꯏꯠꯁ ꯈꯣꯡꯒꯥꯎꯅꯕꯒꯤ ꯃꯇꯥꯡꯗ ꯆꯞ ꯆꯥꯕ ꯊꯕꯛ ꯂꯧꯈꯠꯅꯕ ꯑꯃꯗꯤ ꯑꯇꯩ ꯍꯤꯔꯝ ꯀꯌꯥꯗ ꯄꯨꯈꯠꯈꯤꯕ ꯔꯤꯄꯣꯔꯠꯁꯤꯡ ꯑꯗꯨꯒꯤ ꯊꯕꯛ ꯃꯔꯤ ꯂꯩꯅꯕ ꯁꯔꯀꯥꯔꯅꯁꯨ ꯃꯈꯥ ꯇꯥꯅ ꯑꯆꯨꯝꯕ ꯃꯥꯏꯀꯩꯗ ꯄꯥꯏꯈꯠꯄꯤꯅꯕ ꯐꯣꯡꯗꯣꯛꯈꯤ꯫ ꯈꯣꯝꯖꯤꯜꯂꯤꯕ, ꯇꯥꯁꯤꯜꯂꯤꯕ ꯋꯥꯐꯝ ꯃꯌꯥꯝ ꯑꯁꯤ ꯑꯩꯈꯣꯏ ꯍꯧꯖꯤꯛꯀꯤ ꯑꯦꯛꯁꯇ꯭ꯔꯥ ꯖꯨꯗꯤꯁꯤꯌꯦꯜ ꯑꯦꯛꯖꯤꯀ꯭ꯌꯨꯁꯟꯒꯤ ꯀꯦꯁ ꯑꯃ ꯁꯨꯄ꯭ꯔꯤꯝ ꯀꯣꯔꯠꯇ ꯂꯩꯔꯤꯕꯁꯤꯗ ꯃꯄꯨꯡ ꯐꯥꯅ ꯇꯝꯕꯤꯗꯅ ꯑꯩꯈꯣꯏ ꯁ꯭ꯄꯦꯁꯦꯜ ꯏꯟꯚꯦꯁꯇꯤꯒꯦꯁꯟ ꯇꯤꯝ ꯑꯃ ꯂꯤꯡꯈꯠꯇꯅ ꯃꯅꯤꯄꯨꯔꯗ ꯍꯧꯖꯤꯛꯀꯤ ꯍꯥꯏꯔꯤꯕ ꯑꯥꯏꯟꯅ ꯌꯥꯗꯕ ꯃꯑꯣꯡꯗ ꯃꯤ ꯍꯥꯠꯄꯒꯤ ꯄꯣꯠꯁꯦ ꯃꯁꯤ ꯄꯨꯡꯊꯤꯡ ꯊꯤꯡꯈꯤꯅꯕ ꯑꯃꯗꯤ ꯃꯔꯥꯜ ꯂꯩꯕ ꯗꯟꯗꯤ ꯄꯤꯅꯕꯒꯤꯗꯃꯛꯇ ꯅꯦꯁꯅꯦꯜ ꯍ꯭ꯌꯨꯃꯦꯟ ꯔꯥꯏꯠꯁ ꯀꯃꯤꯁꯟꯅ ꯈꯣꯡꯊꯥꯡ ꯆꯪꯁꯤꯜꯂꯛꯀꯅꯤ ꯍꯥꯏꯗꯅ ꯑꯩꯈꯣꯏ ꯊꯥꯖꯖꯩ꯫ ꯑꯃꯗꯤ ꯃꯗꯨ ꯆꯪꯁꯤꯟꯕꯤꯅꯅꯕ ꯑꯩꯈꯣꯏ ꯁꯤꯚꯤꯜ ꯁꯣꯁꯥꯏꯇꯤ ꯃꯥꯏꯀꯩꯗꯒꯤ ꯑꯄꯤꯜ ꯇꯧꯖꯔꯤ꯫ RTI ꯊꯥꯔꯨꯕ ꯃꯤꯑꯣꯏ ꯑꯃꯒꯤ ꯑꯦꯄ꯭ꯂꯤꯀꯦꯁꯟ ꯃꯁꯥ ꯈꯪꯗꯅ ꯑꯦꯄ꯭ꯂꯤꯀꯦꯁꯟ ꯍꯟꯗꯣꯛꯂꯝꯕꯗꯒꯤ ꯄꯨꯂꯤꯁꯇ ꯋꯥꯀꯠꯇꯨꯅ FIR ꯆꯟꯈ꯭ꯔꯦ꯫ ꯉꯁꯤ ꯕ꯭ꯔꯍꯃꯄꯨꯔ ꯊꯥꯡꯒꯄꯥꯠ ꯃꯄꯥꯜꯗ ꯂꯩꯕ ꯍ꯭ꯌꯨꯃꯦꯟ ꯔꯥꯏꯠꯁ ꯏꯅꯤꯁꯤꯌꯦꯇꯤꯚ, HRIꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ RTI activist W ꯖꯣꯏꯀꯨꯃꯥꯔꯅ ꯐꯣꯡꯗꯣꯛꯈꯤꯕꯗ, ꯆꯍꯤ ꯑꯁꯤꯒꯤ ꯑꯦꯄ꯭ꯔꯤꯜ ꯊꯥꯗ ꯃꯍꯥꯛ ꯃꯁꯥꯅ ꯑꯦꯄ꯭ꯂꯤꯀꯥꯟ ꯑꯣꯏꯗꯨꯅ ꯁꯦꯅꯥꯄꯇꯤ ꯗꯤꯁꯇ꯭ꯔꯤꯛꯀꯤ ꯅꯤꯡꯊꯧꯐꯝꯗ ꯁꯥꯔꯤꯕ FCIꯒꯤ ꯃꯦꯇ꯭ꯔꯤꯛ ꯇꯣꯟ 5000 ꯆꯟꯕ ꯒꯣꯗꯥꯎꯟꯒꯤ ꯃꯔꯝꯗ ꯑꯀꯨꯞꯄ ꯄꯥꯎ ꯂꯧꯅꯕ ꯍꯣꯠꯅꯈꯤ꯫ ꯑꯗꯨꯕꯨ ꯑꯦꯄ꯭ꯂꯤꯀꯦꯁꯟ ꯑꯗꯨ ꯍꯟꯗꯣꯛꯂꯦ ꯍꯥꯏꯅ ꯃꯍꯥꯛ ꯃꯁꯥꯅ ꯁꯍꯤ ꯇꯧꯗꯨꯅ ꯊꯥꯔꯛꯄ ꯑꯦꯄ꯭ꯂꯤꯀꯦꯁꯟ ꯑꯃ ꯂꯥꯛꯂꯦ, ꯆꯨꯝꯕ꯭ꯔꯥ ꯍꯥꯏꯅ ꯍꯪꯂꯛꯄꯗꯒꯤ ꯃꯈꯥ ꯇꯥꯅ ꯊꯤꯒꯠꯂꯨꯕꯗ ꯃꯍꯥꯛꯀꯤ ꯁꯍꯤ ꯑꯗꯨ ꯑꯁꯥꯕ ꯑꯣꯏꯔꯝꯕꯅꯤ ꯍꯥꯏꯔꯤ꯫ ꯍꯤꯔꯝ ꯑꯁꯤꯒ ꯃꯔꯤ ꯂꯩꯅꯅ ꯄꯣꯔꯣꯝꯄꯥꯠ ꯄꯨꯂꯤꯁꯇ ꯋꯥꯀꯠꯇꯨꯅ FIR ꯑꯃ ꯆꯟꯈ꯭ꯔꯦ ꯍꯥꯏꯔꯤ꯫ ꯖꯣꯏꯀꯨꯃꯥꯔꯅ ꯃꯈꯥ ꯇꯥꯅ ꯃꯅꯤꯄꯨꯔ ꯁ꯭ꯇꯦꯠ ꯏꯟꯐꯣꯔꯃꯦꯁꯟ ꯀꯃꯤꯁꯟ ꯂꯩꯇꯕꯗꯒꯤ ꯃꯤꯌꯥꯝꯅ ꯒꯚꯔꯟꯃꯦꯟꯠꯅ ꯄꯥꯏꯈꯠꯄ ꯊꯕꯛ ꯊꯧꯔꯝꯁꯤꯡ ꯑꯃꯗꯤ ꯁꯦꯜ ꯁꯤꯖꯤꯟꯅꯕꯒꯤ ꯃꯇꯥꯡꯗ ꯄꯥꯎ ꯐꯪꯕ ꯉꯝꯗ꯭ꯔꯦ, ꯑꯊꯨꯕ ꯃꯇꯝꯗ ꯀꯃꯤꯁꯟ ꯑꯁꯤ ꯂꯤꯡꯈꯠꯀꯗꯕꯅꯤ ꯍꯥꯏꯕꯅꯆꯤꯡꯕ ꯋꯥꯐꯝ ꯀꯌꯥ ꯐꯣꯡꯗꯣꯛꯈꯤ꯫ ꯑꯗꯨ ꯉꯔꯥꯡ ꯅꯍꯥꯟꯁꯨ ꯄꯨꯂꯤꯁꯀꯤ ꯔꯥꯏꯖꯤꯡ ꯗꯦꯗ ꯆꯤꯐ ꯃꯤꯅꯤꯁꯇꯔꯅꯗꯤ ꯄꯨꯂꯤꯁ ꯌꯥꯝ ꯑꯐꯕ ꯊꯕꯛꯅꯤ ꯍꯥꯏꯔꯤ꯫ ꯑꯗꯨꯒ ꯑꯩ ꯁꯣꯏ ꯁꯥꯕꯒꯤ ꯁꯤꯒꯤ ꯀꯅꯥ ꯀꯅꯥꯅ ꯁꯥꯈꯤꯕꯅꯣ ꯍꯥꯏꯗꯨ ꯆꯤꯡꯅꯕ ꯃꯤꯁꯨ ꯑꯩꯈꯣꯏ ꯍꯥꯏꯔꯦ꯫ ꯃꯁꯤꯗ ꯊꯤꯒꯠꯄ ꯉꯝꯗꯦ, ꯊꯤꯒꯠꯐꯝ ꯈꯪꯗꯦ꯫ ꯁꯤ ꯄꯣꯔꯣꯝꯄꯥꯠ ꯄꯨꯂꯤꯁꯅ ꯃꯊꯧ ꯇꯧꯗꯣꯏꯁꯤ ꯄꯨꯂꯤꯁꯁꯤ ꯀꯗꯥꯏꯗꯅꯣ ꯐꯔꯤꯁꯦ? ꯃꯤꯆꯝ ꯄ꯭ꯔꯖꯥ ꯅꯨꯄꯤ ꯑꯉꯥꯡꯗꯣ ꯑꯣꯠ ꯅꯩꯕꯒꯤ ꯃꯔꯥꯜ ꯂꯩꯕ ꯃꯌꯥꯝ ꯗꯟꯗꯤ ꯄꯤꯗ꯭ꯔꯦ, ꯄꯨꯂꯤꯁꯅ ꯆꯥꯔꯖ ꯁꯤꯠ ꯊꯥꯒꯠꯇꯦ ꯈꯪ ꯂꯩꯔꯦꯕ꯫ ꯑꯗꯨ ꯄꯨꯂꯤꯁ ꯔꯥꯏꯖꯤꯡ ꯗꯦꯗ ꯆꯤꯐ ꯃꯤꯅꯤꯁꯇꯔꯅ ꯄꯨꯂꯤꯁ ꯐꯩ ꯍꯥꯏꯕꯁꯤꯗꯤ ꯃꯁꯤ ꯍꯥꯏꯐꯝ ꯊꯣꯛꯑꯦꯕ꯫ ꯀꯔꯤꯒꯤꯅꯣ ꯍꯥꯏꯕ ꯀꯥꯟꯗ ꯄꯨꯂꯤꯁꯁꯤꯡ ꯇꯧꯔꯤꯁꯦ ꯁꯦꯟꯖꯥ ꯊꯨꯝꯖꯥ ꯇꯧꯕ, ꯑꯗꯨꯒ ꯑꯔꯥꯟ ꯑꯍꯨꯏ ꯇꯧꯕ, ꯌꯥꯏꯇꯣꯡ ꯈꯝꯗꯣꯡꯕ ꯑꯆꯧ ꯑꯁꯥꯡꯁꯤꯡꯗꯤ ꯄꯨꯂꯤꯁꯅ ꯐꯖꯅ ꯁꯦꯀ꯭ꯌꯨꯔꯤꯇꯤ ꯄꯤꯔꯤꯕ, ꯐꯖꯅ ꯉꯥꯛ ꯁꯦꯜꯂꯤꯕ꯫ ꯑꯗꯨꯅ ꯄꯨꯂꯤꯁ ꯐꯩ ꯍꯥꯏꯕ ꯋꯥꯅꯦꯕ꯫ ꯄ꯭ꯔꯖꯥꯒꯤ ꯑꯣꯏꯅꯗꯤ ꯄꯨꯂꯤꯁꯁꯦ ꯈꯤꯔꯦ, ꯈꯥꯔꯦ꯫ ꯃꯦꯔꯥ ꯍꯧ ꯆꯣꯡꯕꯒꯤꯗꯃꯛ ꯇꯦꯡꯕꯥꯡꯂꯛꯈꯤꯕꯁꯤꯡꯕꯨ ꯃꯦꯔꯥ ꯍꯧ ꯆꯣꯡꯕ ꯊꯧꯁꯤꯜ ꯂꯨꯞꯅ ꯊꯥꯒꯠꯄ ꯐꯣꯡꯗꯣꯔꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯁꯤꯅ ꯃꯦꯔꯥ ꯍꯧ ꯆꯣꯡꯕꯅ ꯈꯨꯟꯅꯥꯏꯗ ꯄꯤꯔꯤꯕ ꯆꯤꯡꯕꯨꯔꯣꯏ ꯇꯝꯕꯨꯔꯣꯏ ꯑꯅꯤꯒꯤ ꯃꯆꯤꯜ ꯃꯅꯥꯎ ꯑꯣꯏꯕꯒꯤ ꯅꯨꯡꯁꯤ ꯋꯥꯔꯤ ꯉꯁꯤꯒꯤ ꯃꯤꯔꯣꯜꯅ ꯀꯥꯎꯐꯔꯣꯏ ꯍꯥꯏꯔꯤ꯫ ꯁꯛꯈꯪꯗꯕꯁꯤꯡꯅ ꯃꯧ ꯅꯍꯥ ꯑꯃ ꯇꯥꯡꯀꯛ ꯑꯅꯤ ꯊꯣꯛꯅ ꯍꯥꯠꯅꯅꯕ ꯍꯣꯠꯅꯕꯗꯒꯤ ꯁꯤꯍꯧꯗꯗꯨꯅ ꯍꯧꯖꯤꯛ ꯁꯤꯖ ꯍꯣꯁꯄꯤꯇꯥꯜꯒꯤ ICUꯗ ꯂꯥꯏꯀꯟꯅꯗꯨꯅ ꯂꯩꯔꯤ꯫ ꯅꯨꯄꯤ ꯑꯁꯤ ꯕꯤꯁꯅꯨꯄꯨꯔ ꯗꯤꯁꯇ꯭ꯔꯤꯛꯀꯤ ꯏꯔꯦꯡꯕꯝ ꯈꯨꯟꯗ ꯂꯩꯕ ꯏꯔꯦꯡꯕꯝ ꯄ꯭ꯔꯦꯝꯆꯥꯟꯒꯤ ꯂꯣꯏꯅꯕꯤ ꯑꯕꯦ, ꯆꯍꯤ 21ꯅꯤ꯫ ꯍꯧꯈꯤꯕ ꯑꯣꯛꯇꯣꯕꯔꯒꯤ ꯇꯥꯡ 21ꯒꯤ ꯅꯨꯡꯊꯤꯜ ꯄꯨꯡ 4 ꯇꯥꯕ ꯃꯇꯝꯗ ꯌꯨꯝꯒꯤ ꯃꯅꯥꯛꯇ ꯂꯩꯕ ꯇꯨꯔꯦꯜꯗ ꯀꯣꯜ ꯂꯤꯛ ꯐꯦꯡꯕ ꯆꯠꯄꯗ ꯁꯛꯈꯪꯗꯕꯁꯤꯡꯅ ꯃꯌꯥꯗ ꯅꯨꯡꯆꯥꯛꯅꯆꯤꯡꯕ ꯅꯝꯁꯤꯟꯗꯨꯅ ꯍꯥꯠꯅꯅꯕ ꯍꯣꯠꯅꯔꯝꯕꯅꯤ꯫ ꯃꯇꯨꯡꯗ ꯉꯔꯥꯡ ꯑꯌꯨꯛ ꯑꯉꯟꯕꯗ ꯃꯌꯨꯝꯒꯤ ꯂꯦꯇ꯭ꯔꯤꯟ ꯃꯌꯥꯗ ꯁꯛꯈꯪꯗꯕꯁꯤꯡ ꯑꯗꯨꯅ ꯃꯉꯛꯇ ꯊꯧꯔꯤ ꯃꯆꯥ ꯊꯨꯗꯨꯅ ꯍꯥꯠꯅꯕ ꯍꯣꯠꯅꯕꯗ ꯍꯤꯡꯍꯧꯕꯅꯤ꯫ ꯍꯧꯖꯤꯛ ꯅꯨꯄꯤ ꯑꯁꯤ ꯂꯥꯡꯒꯣꯜꯗ ꯂꯩꯕ ꯁꯤꯖ ꯍꯣꯁꯄꯤꯇꯥꯜꯗ ꯂꯥꯏꯀꯟꯅꯔꯤ꯫ ꯊꯧꯗꯣꯛ ꯑꯁꯤꯒꯤ ꯃꯇꯥꯡꯗ ꯉꯔꯥꯡ ꯏꯔꯦꯡꯕꯝ ꯃꯌꯥꯏ ꯂꯩꯀꯥꯏꯗ ꯃꯤꯌꯥꯝꯒꯤ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯋꯥꯔꯦꯞꯁꯤꯡ ꯑꯗꯨꯒꯤ ꯃꯅꯨꯡꯗ ꯊꯧꯗꯣꯛ ꯑꯁꯤꯒꯤ ꯃꯇꯥꯡꯗ ꯑꯁꯦꯡꯕ ꯈꯪꯅꯕ ꯁꯔꯀꯥꯔꯒꯤ ꯃꯔꯤ ꯂꯩꯅꯕꯁꯤꯡꯅ ꯊꯤꯒꯠꯄ ꯑꯃꯗꯤ ꯑꯥꯏꯟꯒꯤ ꯃꯇꯦꯡ ꯂꯧꯕ ꯂꯣꯏꯅꯅ ꯀꯃꯤꯇꯤ ꯑꯃ ꯁꯦꯝꯕꯒ ꯂꯣꯏꯅꯅ ꯂꯝꯗꯝ ꯑꯗꯨꯗ ꯃꯩꯔꯥ ꯄꯥꯏꯕꯤꯒꯤ ꯃꯄꯥꯡꯒꯜ ꯀꯟꯈꯠꯍꯟꯕ ꯍꯥꯏꯅ ꯂꯦꯞꯅꯈꯤ꯫ ꯃꯤꯐꯝ ꯑꯗꯨꯒ ꯃꯔꯤ ꯂꯩꯅꯅ ꯑꯕꯦꯅ ꯋꯥꯟꯊꯗꯨꯅ ꯂꯩꯔꯝꯕꯗꯒꯤ ꯍꯛꯊꯦꯡꯅꯅ ꯊꯦꯡꯅꯍꯧꯕ ꯏꯃꯨꯡ ꯃꯅꯨꯡꯒꯤ ꯃꯤꯑꯣꯏꯁꯤꯡꯅꯁꯨ ꯀꯟꯗꯦꯝ ꯇꯧꯕ ꯋꯥꯐꯝ ꯀꯌꯥ ꯐꯣꯡꯗꯣꯛꯅꯈꯤ꯫ ꯃꯥꯅ ꯆꯤꯡꯅꯖꯕ ꯃꯤꯁꯨ ꯂꯦꯞꯄꯤꯌꯣꯕ꯫ ꯍꯧꯖꯤꯛ ꯄꯥꯎ ꯇꯝꯃꯝꯕ ꯏꯅꯥꯎ ꯅꯨꯄꯥ ꯑꯃꯁꯨꯡ ꯏꯅꯥꯎ ꯅꯨꯄꯤ ꯑꯅꯤꯁꯨ ꯂꯦꯞꯍꯟꯁꯦ꯫ ꯑꯗꯨꯒ ꯑꯩꯈꯣꯏ ꯆꯞ ꯃꯥꯟꯅꯅ ꯁꯤ ꯅꯨꯄꯤꯁꯤꯔꯥ, ꯁꯤ ꯅꯨꯄꯥꯁꯤꯔꯥ, ꯅꯪ ꯃꯁꯛ ꯈꯪꯕ꯭ꯔꯥ ꯍꯥꯏꯕꯁꯦ, ꯃꯁꯤ ꯃꯗꯨꯗ ꯃꯥꯅꯦꯅ ꯃꯥꯅ ꯈꯨꯗꯣꯝꯕꯤ ꯊꯤꯜꯂꯛꯄꯗꯣ, ꯃꯗꯨꯗ ꯑꯥꯏꯗꯦꯟꯇꯤꯐꯥꯏ ꯇꯧ ꯇꯥꯔꯒꯗꯤ ꯆꯞ ꯆꯥꯕ ꯃꯗꯨ ꯑꯥꯏꯟꯒꯤ ꯑꯩꯈꯣꯏ ꯆꯩꯔꯥꯛꯇꯨ ꯄꯤꯁꯦꯕ꯫ ꯂꯥꯛꯀꯗꯧꯔꯤꯕ 16ꯁꯨꯕ ꯂꯣꯛ ꯁꯚꯥ ꯃꯤꯈꯜꯒꯤ ꯏꯟꯅꯔ ꯃꯤꯔꯦꯞ ꯑꯣꯏꯅꯕ CPI Manipur state ꯀꯥꯎꯟꯁꯤꯜꯒꯤ ꯁꯦꯀ꯭ꯔꯦꯇꯔꯤ ꯑꯣꯏꯔꯤꯕ ꯗꯣꯛꯇꯔ ꯅꯔꯕꯨ ꯔꯤꯀꯃꯦꯟ ꯇꯧꯔꯦ ꯍꯥꯏꯅ ꯁ꯭ꯇꯦꯠ ꯁꯦꯀ꯭ꯔꯦꯇꯔꯤ ꯃꯦꯝꯕꯔ ꯑꯦꯟ ꯃꯪꯒꯤꯅ ꯄꯥꯎꯃꯤꯁꯤꯡꯗ ꯐꯣꯡꯗꯣꯛꯈ꯭ꯔꯦ꯫ ꯉꯁꯤ CPI ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ ꯋꯥꯐꯝ ꯑꯁꯤ ꯃꯪꯒꯤꯅ ꯐꯣꯡꯗꯣꯛꯈꯤꯕꯅꯤ꯫ ꯃꯪꯒꯤꯅ ꯃꯈꯥ ꯇꯥꯔꯗꯨꯅ ꯃꯅꯤꯄꯨꯔ ꯁ꯭ꯇꯦꯠ ꯀꯥꯎꯟꯁꯤꯜꯅ ꯔꯤꯀꯃꯦꯟ ꯇꯧꯔꯕ ꯗꯣꯛꯇꯔ ꯅꯔ ꯑꯁꯤ ꯅꯦꯁꯅꯦꯜ ꯀꯥꯎꯟꯁꯤꯜꯅ ꯑꯃꯨꯛ ꯐꯥꯏꯅꯦꯜ ꯔꯤꯀꯃꯦꯟ ꯇꯧꯒꯗꯕꯅꯤ꯫ ꯂꯥꯛꯂꯤꯕ ꯇꯥꯡ 28 ꯑꯃꯗꯤ 29ꯗ ꯄꯥꯡꯊꯣꯛꯀꯗꯕ ꯅꯦꯁꯅꯦꯜ ꯀꯥꯎꯟꯁꯤꯜꯒꯤ ꯃꯤꯐꯝꯅ ꯐꯥꯏꯅꯦꯜ ꯇꯧꯒꯅꯤ꯫ ꯂꯣꯏꯅꯅ ꯑꯣꯛꯇꯣꯕꯔ 30ꯗ NDA ꯑꯃꯗꯤ UPA ꯅꯠꯇꯕ ꯑꯇꯩ ꯔꯥꯖꯅꯤꯇꯤ ꯗꯣꯜꯁꯤꯡꯒꯤ ꯃꯤꯍꯨꯠꯁꯤꯡ ꯌꯥꯎꯕ ꯀꯟꯚꯦꯟꯁꯟ ꯑꯃ ꯅ꯭ꯌꯨ ꯗꯤꯜꯂꯤꯗ ꯄꯥꯡꯊꯣꯛꯀꯅꯤ꯫ ꯂꯣꯛ ꯁꯚꯥ ꯏꯂꯦꯛꯁꯟ ꯑꯁꯤ ꯃꯤꯌꯥꯝꯅ ꯇꯔꯥꯏꯅ ꯂꯧꯕ ꯆꯨꯝꯂꯣꯏ꯫ CPIꯒꯤ ꯑꯣꯏꯅꯗꯤ ꯀꯔꯞꯁꯟ ꯌꯥꯎꯗꯕ, ꯄ꯭ꯔꯣꯒ꯭ꯔꯦꯁ ꯑꯃꯗꯤ ꯃꯔꯩꯕꯥꯛ ꯅꯨꯡꯁꯤꯕ, ꯂꯣꯏꯅꯅ ꯑꯐꯁꯐꯥ ꯂꯧꯊꯣꯛꯅꯕ ꯄꯥꯟꯗꯝ ꯊꯝꯂꯤ꯫ ꯑꯄꯨꯟꯕꯒꯤ ꯁꯛꯇꯝ ꯉꯥꯛꯄ, ꯅꯨꯡꯁꯤꯅꯕ, ꯁꯥꯟꯇꯤ ꯂꯩꯕ ꯑꯃꯗꯤ ꯉꯝꯈꯩ ꯉꯥꯛꯅꯅꯕ ꯍꯣꯠꯅꯕ ꯑꯁꯤꯅꯤ ꯍꯥꯏꯈꯤ꯫ ꯃꯔꯝ ꯑꯗꯨꯅ ꯏꯟꯅꯔꯗꯨꯅ ꯑꯩꯈꯣꯏꯅ ꯀꯥꯔꯒ, ꯑꯥꯎꯇꯔꯗꯒꯤ ꯀꯥꯔꯛꯑꯒꯁꯨ ꯉꯁꯥꯏꯒꯤ ꯗꯥꯛꯇꯔ ꯅꯔꯒ ꯆꯞ ꯃꯥꯟꯅꯅ ꯁ꯭ꯇꯦꯠ ꯑꯁꯤꯒꯤ ꯚꯥꯔꯠꯀꯤ ꯂꯣꯛ ꯁꯚꯥꯗ ꯏꯟꯅꯔꯗꯒꯤꯅ ꯗꯥꯛꯇꯔ ꯅꯔ, ꯑꯥꯎꯇꯔꯗꯒꯤꯅ ꯑꯩꯈꯣꯏꯅ ꯀꯣꯟꯅ ꯑꯩꯈꯣꯏꯅ ꯂꯥꯎꯊꯣꯛꯆꯒꯗꯧꯔꯤꯕ, ꯁꯄꯣꯔꯠ ꯇꯧꯒꯗꯧꯔꯤꯕ ꯀꯦꯟꯗꯤꯗꯦꯠ ꯑꯗꯣ ꯆꯞ ꯆꯥꯅ ꯗꯣꯜꯒꯤ ꯅꯠꯇꯕ ꯁ꯭ꯇꯦꯠꯀꯤ ꯏꯟꯇꯔꯦꯁꯇ, ꯃꯅꯤꯄꯨꯔꯒꯤ ꯁꯨꯔꯤ ꯅꯣꯝꯂꯤꯕ ꯂꯧꯃꯤ ꯁꯤꯟꯃꯤ ꯄ꯭ꯔꯖꯥ ꯃꯤꯌꯥꯝ, ꯁ꯭ꯇꯦꯠ ꯑꯁꯤꯒꯤ ꯏꯟꯇꯔꯦꯁꯇ ꯊꯕꯛ ꯇꯧꯒꯗꯕ ꯃꯤꯑꯣꯏ ꯑꯗꯣ ꯈꯜꯂꯒ ꯀꯝꯃꯨꯅꯤꯁ ꯄꯥꯔꯇꯤꯅ ꯃꯗꯨꯗ ꯁꯄꯣꯔꯠ ꯇꯧꯖꯒꯅꯤ꯫ ꯍꯟꯗꯛꯇ ꯑꯒ꯭ꯔꯥꯗ ꯄꯥꯡꯊꯣꯛꯄ ꯚꯥꯔꯠ ꯄꯨꯝꯕꯒꯤ ꯗ꯭ꯔꯥꯃꯥ ꯀꯝꯄꯤꯇꯤꯁꯟꯗ ꯁꯦꯀꯦꯟ ꯕꯦꯁ ꯑꯦꯛꯇ꯭ꯔꯦꯁꯀꯤ ꯃꯅꯥ ꯎꯔꯤꯄꯣꯛ ꯁꯣꯔꯕꯣꯟ ꯊꯤꯉꯦꯜꯗ ꯂꯩꯕ ꯁꯛꯅꯥꯏꯕꯤ ꯄꯣꯠꯁꯪꯕꯝꯅ ꯇꯥꯔꯛꯂꯦ꯫ ꯃꯍꯥꯛ ꯄꯤ ꯁꯁꯤꯀꯥꯟꯇ ꯑꯃꯗꯤ ꯁꯨꯃꯤꯇꯥꯒꯤ ꯃꯆꯥꯅꯨꯄꯤꯅꯤ꯫ ꯑꯦꯋꯥꯔꯗ ꯐꯪꯂꯛꯄ ꯑꯁꯤꯒꯤ ꯃꯇꯥꯡꯗ ꯉꯁꯤ ꯄꯥꯎꯃꯤꯁꯤꯡꯒ ꯎꯅꯕꯒꯤ ꯊꯧꯔꯝ ꯑꯃ ꯃꯍꯥꯛꯀꯤ ꯃꯌꯨꯝꯗ ꯄꯥꯡꯊꯣꯛꯈ꯭ꯔꯦ꯫ ꯃꯍꯥꯛꯅ ꯃꯈꯥ ꯇꯥꯔꯗꯨꯅ ꯆꯍꯤ ꯑꯁꯤꯒꯤ ꯁꯦꯞꯇꯦꯝꯕꯔ ꯊꯥꯗ ꯄꯥꯡꯊꯣꯛꯄ All India Classical and Folk Dance Competitionꯗꯁꯨ solo ꯑꯃꯗꯤ ꯗ꯭ꯌꯨꯌꯦꯠ ꯗꯥꯟꯁꯇ ꯁ꯭ꯄꯦꯁꯤꯑꯦꯜ ꯑꯦꯋꯥꯔꯗ ꯐꯪꯈꯤ꯫ ꯍꯥꯏꯔꯤꯕ ꯃꯅꯥꯁꯤꯡ ꯑꯁꯤꯗ ꯇꯣꯉꯥꯟ ꯇꯣꯉꯥꯟꯕ ꯁꯔꯇꯤꯐꯤꯀꯦꯠ ꯑꯃꯗꯤ ꯃꯣꯃꯦꯟꯇꯣꯁꯤꯡ ꯌꯥꯎꯔꯤ꯫ ꯃꯁꯥꯒꯤ ꯆꯍꯤ 16ꯇ ꯉꯥꯏꯔꯤꯕ ꯑꯥꯔꯇꯤꯁꯠ ꯑꯁꯤꯅ ꯅꯦꯁꯅꯦꯜ ꯂꯦꯚꯦꯜꯗ ꯁꯦꯀꯦꯟ ꯕꯦꯁꯠ ꯑꯦꯛꯇ꯭ꯔꯦꯁ ꯇꯥꯕ ꯑꯁꯤ ꯃꯁꯤꯡ ꯌꯥꯝꯗꯦ꯫ ꯃꯃꯥꯡꯗꯁꯨ ꯑꯇꯩ ꯃꯅꯥ ꯀꯌꯥ ꯂꯧꯈꯤꯕ ꯂꯩ ꯍꯥꯏꯅ ꯍꯟꯗꯛꯀꯤ ꯀꯝꯄꯤꯇꯤꯁꯟꯗ ꯊꯦꯡꯅꯕ ꯈꯨꯗꯣꯡꯆꯥꯗꯕ ꯀꯌꯥꯒꯤ ꯃꯇꯥꯡꯗꯁꯨ ꯋꯥ ꯉꯥꯡꯈꯤ꯫ ꯑꯗꯒꯤ ꯗꯥꯏꯂꯣꯛ ꯉꯥꯡꯕꯗ ꯐꯪꯉꯦ꯫ ꯑꯩꯈꯣꯏ ꯀꯩꯅꯣ, ꯗꯥꯏꯂꯣꯛꯁꯤ ꯈꯛꯇꯪ ꯆꯨꯝꯅ ꯉꯥꯡꯗ꯭ꯔꯦꯕ꯫ ꯉꯥꯡꯕꯗ ꯈꯨꯠ ꯁꯥ ꯌꯥꯎꯔꯒ, ꯑꯩꯈꯣꯏꯅ ꯐꯣꯡꯗꯣꯛꯅꯤꯡꯉꯤꯗꯣ ꯈꯨꯠ ꯁꯥ ꯌꯥꯎꯔꯒ, ꯈꯨꯠꯁꯤꯅ ꯑꯦꯛꯇꯤꯡ ꯇꯧꯔꯒ ꯑꯣꯏꯅ ꯐꯣꯡꯗꯣꯛꯍꯟꯕ, ꯑꯗꯨꯃꯥꯏꯅ ꯇꯧꯋꯦ꯫ ꯑꯗꯨ ꯑꯩ ꯁꯤ ꯐꯪꯉꯛꯄ ꯑꯗꯨꯝ ꯍꯔꯥꯎꯋꯦ꯫ ꯗꯤꯁꯑꯦꯕꯜ ꯑꯣꯏꯔꯕꯁꯤꯡꯅ MOBCꯗꯒꯤ ꯐꯪꯒꯗꯕ ꯈꯨꯗꯣꯡꯆꯥꯕꯁꯤꯡ ꯀꯅꯥꯒꯨꯝꯕ ꯈꯔꯅ ꯂꯣꯟꯅ ꯂꯧꯊꯣꯛꯂꯝꯕꯒꯤ ꯊꯧꯗꯣꯛ ꯂꯩꯔꯦ꯫ ꯗꯤꯁꯑꯦꯕꯜ ꯄꯔꯁꯟ ꯑꯃꯒꯤ ꯐꯪꯒꯗꯕ ꯖꯤꯡꯒ ꯂꯣꯟꯅ ꯌꯣꯟꯅꯅꯕ ꯍꯣꯠꯅꯔꯝꯕꯗꯒꯤ ꯊꯧꯗꯣꯛ ꯑꯃ Relief Centre for the Welfare of Disabled Personꯁꯤꯡꯒꯤ ꯃꯤꯑꯣꯏꯁꯤꯡꯅ ꯎꯔꯤꯄꯣꯛꯇ ꯊꯦꯡꯅꯕꯗꯒꯤ ꯃꯤꯑꯣꯏ ꯑꯃ ꯐꯥꯔꯦ꯫ ꯃꯤꯑꯣꯏ ꯑꯗꯨꯗꯤ ꯃꯥꯛꯂꯪ ꯒ꯭ꯔꯥꯝ ꯄꯟꯆꯥꯌꯠ ꯋꯥꯔꯗ ꯅꯝꯕꯔ 6ꯀꯤ ꯃꯦꯝꯕꯔ ꯀꯣꯟꯊꯧꯖꯝ ꯄ꯭ꯔꯦꯃꯥ ꯀꯧꯏ꯫ ꯃꯍꯥꯛꯅ ꯖꯤꯡꯒ ꯌꯣꯟꯅꯅꯕ ꯍꯣꯠꯅꯔꯝꯕ ꯅꯨꯄꯥ ꯑꯗꯨꯅ ꯃꯌꯥꯡ ꯏꯝꯐꯥꯜꯗꯒꯤ ꯃꯣꯍꯝꯃꯗ ꯔꯥꯐꯔ ꯀꯧꯏ꯫ ꯄ꯭ꯔꯦꯃꯥꯅ ꯃꯥꯛꯂꯪꯗ ꯂꯩꯕ ꯗꯤꯁꯑꯦꯕꯜ ꯀꯩꯁꯥꯝ ꯏꯕꯣꯝꯆꯥꯒꯤ ꯖꯤꯡꯒ ꯂꯧꯅꯅꯕ MOBCꯗꯒꯤ ꯇꯥꯟꯅꯕꯤꯕꯅꯤ ꯍꯥꯏꯔꯤ꯫ ꯑꯗꯨꯒ ꯑꯁꯤꯒꯨꯝꯕ ꯊꯕꯛ ꯑꯁꯤ ꯇꯨꯃꯤꯟꯅ ꯆꯠꯊꯔꯝꯕꯅꯤ ꯍꯥꯏꯕꯁꯨ ꯑꯣꯐꯤꯁꯇ ꯆꯠꯂꯨꯕꯗꯒꯤ ꯈꯪꯂꯛꯄꯅꯤ ꯍꯥꯏꯔꯤ꯫ ꯁꯦꯟꯇꯔꯒꯤ ꯄ꯭ꯔꯦꯁꯤꯗꯦꯟꯠ CH ꯑꯣꯄꯦꯟꯗ꯭ꯔꯣꯅ ꯗꯤꯁꯑꯦꯕꯜ ꯄꯔꯁꯟꯒꯤ ꯁꯔꯇꯤꯐꯤꯀꯦꯠ ꯌꯥꯎꯗꯅ ꯃꯇꯧ ꯀꯔꯝꯅ MOBCꯅ ꯄꯣꯠꯂꯝ ꯑꯁꯤ ꯄꯤꯔꯝꯂꯤꯕꯅꯣ, MOBCꯗꯒꯤ ꯗꯤꯁꯑꯦꯕꯜꯒꯤ ꯄꯣꯠꯂꯝꯁꯤꯡ ꯂꯣꯟꯅ ꯂꯧꯊꯣꯛꯂꯦ ꯍꯥꯏꯕ ꯄꯥꯎ ꯇꯥꯕ ꯀꯨꯏꯔꯦ꯫ ꯐꯥꯅꯕ ꯁꯦꯟꯅꯗꯨꯅ ꯂꯥꯛꯄꯅꯤ꯫ ꯑꯁꯤꯒꯨꯝꯕ ꯊꯧꯗꯣꯛ ꯑꯁꯤ ꯃꯔꯤ ꯂꯩꯅꯕꯁꯤꯡꯅ ꯌꯦꯡꯁꯤꯟꯕꯤꯌꯨ ꯍꯥꯏꯈꯤ꯫ ꯂꯧ ꯂꯣꯛꯈ꯭ꯔꯕ ꯃꯇꯨꯡꯗ ꯂꯧꯕꯨꯛꯁꯤꯡ ꯊꯥꯎ ꯂꯧꯅꯅꯕ ꯍꯪꯒꯥꯝ ꯊꯥꯗꯨꯅ ꯌꯦꯂꯣ ꯔꯤꯚꯣꯂꯨꯁꯟ ꯄꯨꯔꯛꯅꯕ ꯍꯣꯠꯅꯕꯗ ꯃꯥꯏ ꯑꯣꯟꯁꯤꯜꯂꯁꯤ ꯍꯥꯏꯅ ꯑꯦꯒ꯭ꯔꯤꯀꯜꯆꯔ ꯗꯥꯏꯔꯦꯛꯇꯔ G ꯁꯥꯃꯨ ꯀꯕꯨꯏꯅ ꯂꯧꯃꯤꯁꯤꯡꯗ ꯑꯄꯤꯜ ꯇꯧꯈ꯭ꯔꯦ꯫ ꯋꯥꯐꯝ ꯑꯁꯤ ꯉꯁꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯀꯥꯎꯒꯤ ꯗꯥꯏꯔꯦꯛꯇꯣꯔꯦꯠ ꯑꯣꯐ ꯑꯦꯛꯁꯇꯦꯟꯁꯟ ꯑꯦꯖꯨꯀꯦꯁꯟꯅ ꯁꯤꯟꯗꯨꯅ ꯔꯦꯞꯁꯤꯗ ꯃꯁꯇꯔꯗ ꯄ꯭ꯔꯗꯛꯁꯟ ꯇꯦꯛꯅꯣꯂꯣꯖꯤꯒꯤ ꯅꯣꯡꯃꯒꯤ ꯑꯣꯏꯕ ꯁ꯭ꯇꯦꯠ ꯂꯦꯚꯦꯜ ꯁꯦꯟꯁꯤꯇꯥꯏꯖꯦꯁꯟ ꯄ꯭ꯔꯣꯒ꯭ꯔꯥꯝꯗ ꯃꯍꯥꯛꯅ ꯑꯄꯤꯜ ꯇꯧꯈꯤꯕꯅꯤ꯫ ꯊꯧꯔꯝ ꯑꯗꯨꯗ ꯀꯥꯎꯒꯤ ꯗꯤꯟ ꯗꯣꯛꯇꯔ N ꯏꯕꯣꯇꯣꯟ ꯑꯃꯗꯤ ꯗꯣꯛꯇꯔ M ꯄ꯭ꯔꯦꯝꯖꯤꯠꯁꯨ ꯁꯔꯨꯛ ꯌꯥꯈꯤ꯫ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯂꯥꯛꯄ ꯐꯥꯔꯃꯔ 115ꯅ ꯄ꯭ꯔꯣꯒ꯭ꯔꯥꯝ ꯑꯗꯨꯗ ꯁꯔꯨꯛ ꯌꯥꯈꯤ꯫ ꯄ꯭ꯔꯣꯒ꯭ꯔꯥꯝꯒ ꯃꯔꯤ ꯂꯩꯅꯅ ꯀꯥꯎꯒꯤ ꯗꯤꯟ N ꯏꯕꯣꯇꯣꯟꯅ ꯂꯧ ꯂꯣꯛꯈ꯭ꯔꯒ ꯂꯧꯕꯨꯛꯁꯤꯡ ꯍꯥꯡꯅ ꯊꯝꯂꯤꯕ ꯑꯁꯤ ꯀꯣꯛꯍꯟꯅꯅꯕ ꯑꯃꯗꯤ ꯁ꯭ꯇꯦꯠ ꯑꯁꯤꯒꯤ ꯋꯥꯠꯇꯨꯅ ꯂꯩꯔꯤꯕ ꯍꯪꯒꯥꯝ ꯊꯥꯎꯒꯤ ꯄꯣꯠꯊꯣꯛ ꯍꯦꯟꯒꯠꯍꯟꯅꯅꯕ ꯄꯥꯟꯗꯝꯗ ꯁꯦꯟꯁꯤꯇꯥꯏꯖꯦꯁꯟ ꯄ꯭ꯔꯣꯒ꯭ꯔꯥꯝ ꯑꯁꯤ ꯄꯥꯡꯊꯣꯛꯄꯅꯤ꯫ ꯃꯤꯑꯣꯏꯕꯕꯨ ꯅꯥꯗ ꯌꯦꯛꯇꯅ ꯑꯃꯗꯤ ꯄꯨꯟꯁꯤ ꯁꯥꯡꯅ ꯂꯩꯅꯕꯒꯤꯗꯃꯛ ꯃꯄꯥꯟꯗꯒꯤ ꯄꯨꯁꯤꯜꯂꯛꯄ ꯍꯨ ꯆꯦꯟꯕ ꯆꯤꯟꯖꯥꯛ ꯑꯃꯗꯤ ꯊꯥꯎ ꯆꯥꯕꯒꯤ ꯃꯍꯨꯠꯇ ꯂꯝꯗꯝ ꯑꯁꯤꯗ ꯊꯣꯛꯄ ꯄꯣꯠꯊꯣꯛꯁꯤꯡ ꯆꯥꯕꯒꯤ ꯍꯩꯅꯕꯤ ꯂꯩꯁꯤ꯫ ꯂꯧꯃꯤꯁꯤꯡꯅ ꯃꯁꯥꯗꯁꯨ ꯀꯥꯟꯅꯕ, ꯁꯦꯟꯊꯣꯛꯇꯁꯨ ꯂꯩꯕ ꯍꯪꯒꯥꯝ ꯊꯥꯕꯗ ꯃꯥꯏ ꯑꯣꯟꯁꯤꯜꯂꯁꯤ ꯍꯥꯏꯈꯤ꯫ ꯗꯣꯛꯇꯔ M ꯄ꯭ꯔꯦꯝꯖꯤꯠꯅ ꯍꯧꯖꯤꯛ ꯃꯅꯤꯄꯨꯔꯗ ꯂꯧ ꯄꯨꯊꯣꯛꯅꯕꯒꯤꯗꯃꯛ ꯄꯔꯤ ꯑꯃꯗ ꯂꯨꯄꯥ 45,000 ꯔꯣꯝ ꯆꯪꯂꯤ꯫ ꯊꯣꯔꯛꯂꯤꯕ ꯐꯧꯒꯤ ꯄꯣꯠꯊꯣꯛ ꯌꯥꯝꯗꯕꯅ ꯂꯧꯃꯤꯁꯤꯡ ꯐꯧ ꯊꯥꯕ ꯇꯟꯊꯔꯛꯄꯒꯤ ꯐꯤꯚꯝ ꯑꯃ ꯃꯥꯌꯣꯛꯅꯔꯤꯕ ꯑꯁꯤꯗꯒꯤ ꯀꯟꯅꯅꯕ ꯑꯃꯗꯤ ꯅꯨꯡꯉꯥꯏ ꯌꯥꯏꯐꯕ ꯂꯧꯃꯤꯁꯤꯡ ꯑꯣꯏꯅꯅꯕꯒꯤ ꯄꯥꯟꯗꯝꯗ ꯖꯤꯔꯣ ꯇꯤꯂꯦꯖ ꯃꯦꯊꯗꯇ ꯍꯪꯒꯥꯝ ꯊꯥꯕꯒꯤ ꯊꯕꯛ ꯄꯥꯏꯈꯠꯄꯅꯤ꯫ ꯃꯁꯤꯅ ꯂꯧꯃꯤꯁꯤꯡꯒꯤ ꯁꯦꯟꯊꯣꯛꯇ ꯀꯥꯟꯅꯕꯇ ꯅꯠꯇꯅ ꯁ꯭ꯇꯦꯠ ꯑꯁꯤꯒꯤ ꯏꯀꯣꯅꯣꯃꯤꯗꯁꯨ ꯆꯥꯎꯅ ꯃꯇꯦꯡ ꯄꯥꯡꯂꯦ ꯍꯥꯏꯈꯤ꯫ ꯆꯤꯐ ꯒꯦꯁ ꯑꯣꯏꯅ ꯁꯔꯨꯛ ꯌꯥꯈꯤꯕ ꯁꯥꯃꯨ ꯀꯕꯨꯏꯅ ꯍꯪꯒꯥꯝ ꯊꯥꯎ ꯄꯨꯊꯣꯛꯄ ꯑꯁꯤ ꯏꯟꯗꯤꯌꯥꯗ ꯔꯥꯖꯁꯊꯥꯟꯅ ꯃꯀꯣꯛꯅꯤ꯫ ꯆꯍꯤ ꯑꯁꯤꯗ ꯃꯅꯤꯄꯨꯔꯒꯤ ꯑꯣꯏꯅ ꯂꯧ ꯄꯔꯤ 36,000ꯇ ꯊꯥꯎ ꯂꯧꯅꯅꯕ ꯍꯪꯒꯥꯝ ꯊꯥꯅꯅꯕ ꯍꯣꯠꯅꯔꯤ꯫ ꯃꯁꯤꯒꯤꯗꯃꯛ ꯑꯐꯕ ꯄ꯭ꯔꯗꯛꯁꯟ ꯌꯨꯅꯤꯠꯁꯤꯡ ꯃꯊꯧ ꯇꯥꯔꯤ꯫ ꯃꯅꯤꯄꯨꯔꯕꯨ ꯆꯤꯟꯖꯥꯛꯇ ꯃꯤꯄꯥꯜ ꯇꯥꯡꯗꯕ ꯑꯃꯗꯤ ꯅꯨꯡꯉꯥꯏ ꯌꯥꯏꯐꯕ ꯂꯧꯃꯤꯁꯤꯡ ꯑꯣꯏꯍꯟꯅꯅꯕ ꯍꯪꯒꯥꯝ ꯊꯥꯗꯨꯅ ꯌꯦꯂꯣ ꯔꯤꯚꯣꯂꯨꯁꯟ ꯆꯪꯁꯤꯟꯕꯗ ꯂꯧꯃꯤꯁꯤꯡꯅ ꯃꯥꯏ ꯑꯣꯟꯁꯤꯜꯂꯁꯤ ꯍꯥꯏꯈꯤ꯫ Department of Horticulture and Soil the Integrated Development Association ꯏꯔꯦꯡꯕꯝꯅ ꯁꯤꯟꯗꯨꯅ ꯅꯣꯡꯃꯒꯤ ꯑꯣꯏꯕ District Level Farmer Training Program on Winter Cultivationꯒꯤ ꯃꯇꯥꯡꯗ ꯇ꯭ꯔꯦꯅꯤꯡ ꯄ꯭ꯔꯣꯒ꯭ꯔꯥꯝ ꯑꯃ ꯕꯤꯁꯅꯨꯄꯨꯔ ꯗꯤꯁꯇ꯭ꯔꯤꯛꯀꯤ ꯏꯔꯦꯡꯕꯝꯗ ꯄꯥꯡꯊꯣꯛꯈ꯭ꯔꯦ꯫ ꯊꯧꯔꯝ ꯑꯁꯤꯗ ꯀꯩꯅꯧ ꯖꯤꯂꯥ ꯄꯔꯤꯁꯗ ꯂꯥꯏꯁ꯭ꯔꯝ ꯁꯨꯃꯟꯇ ꯗꯦꯕꯤ, ꯏꯔꯦꯡꯕꯝ ꯒ꯭ꯔꯥꯝ ꯄꯟꯆꯥꯌꯠꯀꯤ ꯄ꯭ꯔꯙꯥꯟ ꯊꯤꯡꯕꯥꯏꯖꯝ ꯔꯥꯙꯦ ꯂꯩꯃ ꯑꯃꯗꯤ ꯕꯤꯁꯅꯨꯄꯨꯔ ꯗꯤꯁꯇ꯭ꯔꯤꯛ ꯍꯣꯔꯇꯤꯀꯜꯆꯔ ꯑꯣꯐꯤꯁꯔ ꯖꯣꯏꯗꯦꯕ ꯁꯔꯃꯁꯨ ꯁꯔꯨꯛ ꯌꯥꯈꯤ꯫ ꯇ꯭ꯔꯦꯅꯤꯡ ꯃꯅꯨꯡꯗ ꯇꯣꯉꯥꯟ ꯇꯣꯉꯥꯟꯕ ꯍꯤꯔꯝꯗ ꯈꯪ ꯍꯩꯔꯕ ꯑꯦꯛꯁꯄꯔꯠ ꯑꯍꯨꯝꯅ ꯃꯇꯧ ꯀꯔꯝꯅ ꯅꯤꯡꯊꯝꯊꯥꯗ ꯃꯔꯨ ꯃꯔꯥꯡ ꯊꯥꯒꯗꯒꯦ ꯍꯥꯏꯕꯒꯤ ꯃꯇꯥꯡꯗ ꯁꯨꯒꯥꯏꯅ ꯇꯥꯛꯈꯤ꯫ ꯂꯣꯏꯅꯅ ꯅꯤꯡꯊꯝ ꯃꯔꯨ ꯃꯔꯥꯡ ꯀꯌꯥꯁꯨ ꯂꯧꯃꯤꯁꯤꯡꯗ ꯌꯦꯟꯊꯣꯛꯈꯤ꯫ ꯔꯣꯇꯔꯤ ꯀ꯭ꯂꯕ ꯑꯣꯐ ꯏꯝꯐꯥꯜꯅ ꯇꯣꯉꯥꯟ ꯇꯣꯉꯥꯟꯕ ꯁꯛꯅꯥꯏꯔꯕ ꯃꯤꯑꯣꯏꯁꯤꯡ ꯑꯃꯗꯤ ꯃꯊꯧꯗ ꯄꯨꯛꯅꯤꯡ ꯆꯪꯕ ꯃꯤꯑꯣꯏꯁꯤꯡꯗ ꯃꯅꯥ ꯃꯊꯨꯝ ꯄꯤꯗꯨꯅ ꯏꯀꯥꯏ ꯈꯨꯝꯅꯕ ꯎꯠꯈ꯭ꯔꯦ꯫ ꯉꯁꯤ ꯃꯟꯇ꯭ꯔꯤꯄꯨꯈ꯭ꯔꯤꯗ ꯂꯩꯕ ꯔꯣꯇꯔꯤ ꯃꯜꯇꯤ ꯁꯔꯚꯤꯁ ꯁꯦꯟꯇꯔꯗ ꯄꯥꯡꯊꯣꯛꯈꯤꯕ ꯊꯧꯔꯝ ꯑꯗꯨꯗ ꯔꯣꯇꯔꯤ ꯀ꯭ꯂꯕꯀꯤ ꯗꯤꯁꯇ꯭ꯔꯤꯛ ꯒꯚꯔꯅꯔ ꯔꯣꯇꯔꯤꯌꯟ ꯑꯔꯤꯖꯤꯠ ꯀꯨꯃꯥꯔ ꯌꯥꯎꯅ ꯔꯣꯇꯔꯤꯌꯟ ꯀꯌꯥꯅ ꯁꯔꯨꯛ ꯌꯥꯈꯤ꯫ ꯒꯨꯋꯥꯍꯥꯇꯤ ꯍꯥꯏ ꯀꯣꯔꯠꯀꯤ ꯆꯤꯐ ꯖꯁꯇꯤꯁ ꯑꯣꯏꯔꯝꯕ R.K. ꯃꯅꯤꯁꯅꯥ, ꯗꯤꯁꯇ꯭ꯔꯤꯛ ꯑꯦꯟ ꯁꯦꯁꯟ ꯖꯖ ꯑꯣꯏꯔꯝꯕ C. Upendra ꯑꯃꯗꯤ ꯔꯤꯝꯁꯀꯤ ꯁꯔꯖꯔꯤꯒꯤ ꯍꯦꯗ ꯑꯣꯏꯔꯝꯕ ꯄ꯭ꯔꯣꯐꯦꯁꯔ S.N. ꯄ꯭ꯔꯁꯥꯗꯇ ꯔꯣꯇꯔꯤꯌꯟ ꯑꯔꯤꯖꯤꯠ ꯀꯨꯃꯥꯔꯅ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯂꯥꯏꯟꯁꯃꯦꯟꯒꯤ ꯑꯦꯋꯥꯔꯗ ꯑꯣꯏꯅ ꯏꯂꯦꯛꯇ꯭ꯔꯤꯁꯤꯇꯤ ꯗꯤꯄꯥꯔꯠꯃꯦꯟꯠꯀꯤ ꯂꯥꯏꯟꯃꯦꯟ ꯁꯥꯗꯣꯛꯄꯝ ꯕ꯭ꯔꯣꯖꯦꯟ ꯁꯤꯡꯍꯗ ꯔꯣꯇꯔꯤꯌꯟ T. ꯏꯕꯣꯆꯧꯕꯅ ꯁ꯭ꯄꯣꯟꯁꯔ ꯇꯧꯕ ꯔꯣꯇꯔꯤ ꯂꯥꯏꯟꯁꯃꯦꯟ ꯑꯦꯋꯥꯔꯗ ꯔꯣꯇꯔꯤꯌꯟ ꯑꯔꯤꯖꯤꯠ ꯀꯨꯃꯥꯔ ꯑꯃꯗꯤ ꯏꯕꯣꯆꯧꯕꯅ ꯈꯨꯠꯁꯤꯟꯅꯈꯤ꯫ ꯉꯔꯥꯡ ꯔꯣꯇꯔꯤ ꯀ꯭ꯂꯕ ꯑꯣꯐ ꯄꯣꯂꯣ ꯁꯤꯇꯤꯅ ꯔꯣꯇꯔꯤ ꯏꯟꯇꯔꯅꯦꯁꯅꯦꯜ ꯗꯤꯁꯇ꯭ꯔꯤꯛ ꯒꯚꯔꯅꯔ ꯑꯖꯤꯠ ꯀꯨꯃꯥꯔ ꯑꯦꯟꯗꯣꯕꯨ ꯇꯔꯥꯝꯅ ꯑꯣꯛꯄꯒꯤ ꯊꯧꯔꯝ ꯑꯃ ꯀ꯭ꯂꯥꯁꯤꯛ ꯍꯣꯇꯦꯜꯗ ꯄꯥꯡꯊꯣꯛꯈ꯭ꯔꯦ꯫ ꯄꯣꯂꯣ ꯁꯤꯇꯤꯒꯤ ꯁꯦꯀ꯭ꯔꯦꯇꯔꯤ ꯗꯤꯅꯦꯁ ꯍꯥꯎꯕꯝ ꯑꯃꯗꯤ ꯄ꯭ꯔꯦꯁꯤꯗꯦꯟꯠ ꯔꯣꯃꯦꯁ ꯅꯥꯎꯔꯦꯝꯁꯨ ꯊꯧꯔꯝꯗꯨꯗ ꯁꯔꯨꯛ ꯌꯥꯈꯤ꯫ ꯄꯣꯂꯣ ꯁꯤꯇꯤꯒꯤ ꯃꯥꯏꯀꯩꯗꯒꯤ ꯑꯖꯤꯠ ꯀꯨꯃꯥꯔ ꯑꯦꯟꯗꯣꯗ ꯈꯨꯗꯣꯜꯄꯣꯠ ꯄꯤꯕꯒ ꯂꯣꯏꯅꯅ ꯄꯣꯂꯣ ꯁꯤꯇꯤꯅ ꯇꯧꯔꯤꯕ ꯊꯕꯛ ꯊꯧꯔꯝ ꯀꯌꯥꯒꯤ ꯃꯇꯥꯡꯗꯁꯨ ꯈꯪꯍꯟꯈꯤ꯫ ꯉꯔꯥꯡ ꯅꯨꯃꯤꯗꯥꯡ ꯄꯨꯡ 8:30ꯔꯣꯝ ꯇꯥꯕ ꯃꯇꯝꯗ ꯕꯣꯂꯦꯔꯣ ꯑꯃꯒ ꯃꯥꯔꯨꯇꯤ 800ꯀ ꯊꯦꯡꯖꯤꯟꯅꯕꯗ ꯃꯥꯔꯨꯇꯤꯗ ꯇꯣꯡꯂꯛꯄ ꯃꯇꯩ ꯃꯅꯥꯎ ꯁꯣꯛꯇꯨꯅ ꯍꯣꯁꯄꯤꯇꯥꯜꯗ ꯂꯥꯏꯀꯠꯅꯈ꯭ꯔꯦ꯫ ꯕꯣꯂꯦꯔꯣꯒꯤ ꯅꯝꯕꯔꯅ MN064090 ꯑꯃꯗꯤ ꯃꯥꯔꯨꯇꯤꯒꯤ ꯅꯝꯕꯔꯅ MN060812ꯅꯤ꯫ ꯕꯣꯂꯦꯔꯣ ꯑꯁꯤ ADC ꯀꯥꯡꯄꯣꯛꯄꯤꯒꯤ ꯃꯦꯝꯕꯔ ꯑꯃꯒꯤꯅꯤ ꯍꯥꯏꯔꯤ꯫ ꯕꯣꯔꯗ ꯑꯣꯐ ꯀꯥꯎꯟꯁꯤꯂꯔ ꯁꯥꯃꯨꯔꯧ ꯅꯒꯔ ꯄꯟꯆꯥꯌꯠꯅ ꯁꯤꯟꯗꯨꯅ 47ꯁꯨꯕ ꯁꯥꯃꯨꯔꯧ ꯕꯖꯥꯔꯒꯤ ꯕꯔꯊ ꯑꯦꯅꯤꯚꯔꯁꯔꯤ ꯉꯁꯤ ꯕꯖꯥꯔ ꯑꯁꯤꯒꯤ ꯀꯣꯝꯄ꯭ꯂꯦꯛꯁꯇ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯈꯥꯗꯤ ꯑꯦꯟ ꯚꯤꯂꯦꯖ ꯏꯟꯗꯁꯇ꯭ꯔꯤ ꯕꯣꯔꯗꯀꯤ ꯚꯥꯏꯁ ꯆꯦꯌꯔꯃꯦꯟ S. ꯑꯆꯧꯕ, ꯁꯣꯁꯤꯌꯦꯜ ꯋꯔꯀꯔ N. ꯊꯣꯏꯕ, Consumers Affairs, Food and Public Distribution Imphal ꯋꯦꯁꯀꯤ AD ꯂꯥꯏꯔꯦꯟꯖꯥꯎ ꯀꯕꯨꯏꯅꯆꯤꯡꯕꯅ ꯗꯥꯏꯁꯇ ꯐꯝꯈꯤ꯫ ꯊꯧꯔꯝꯒ ꯃꯔꯤ ꯂꯩꯅꯅ ꯁꯥꯃꯨꯔꯧ ꯕꯖꯥꯔꯕꯨ ꯁꯦꯝꯒꯠ ꯁꯥꯒꯠꯄꯗ ꯑꯆꯧꯕ ꯗꯥꯏꯇ ꯇꯧꯔꯝꯕ ꯑꯍꯜꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯆꯤꯐ ꯒꯦꯁ꯭ꯠ ꯑꯣꯏꯅ ꯁꯔꯨꯛ ꯌꯥꯈꯤꯕ S. ꯑꯆꯧꯕꯅ ꯁꯥꯃꯨꯔꯧ ꯅꯒꯔ ꯄꯟꯆꯥꯌꯠꯄꯨ ꯃ꯭ꯌꯨꯅꯤꯁꯤꯄꯥꯜꯒꯤ ꯊꯥꯛꯇ ꯑꯣꯟꯈꯠꯅꯕ ꯍꯣꯠꯅꯕꯗ ꯃꯍꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯈꯤ꯫ ꯑꯩꯈꯣꯏ ꯃꯌꯥꯝ ꯅꯒꯔ ꯄꯟꯆꯥꯌꯠꯀꯤ ꯆꯤꯌꯥꯔꯄꯔꯁꯟ ꯑꯃꯗꯤ ꯂꯩꯕꯤꯔꯤꯕ ꯑꯍꯜ ꯂꯃꯟꯁꯤꯡꯁꯤꯒꯤ ꯑꯥꯁꯤꯔꯕꯥꯗꯀ ꯂꯣꯏꯅꯅ ꯑꯩꯈꯣꯏ ꯀꯟꯅ ꯍꯣꯠꯅꯖꯔꯀꯥꯟꯗ ꯑꯊꯨꯕ ꯃꯇꯝꯗ ꯁꯃꯨꯔꯧ ꯅꯒꯔ ꯄꯟꯆꯥꯌꯠꯁꯦ ꯃ꯭ꯌꯨꯅꯤꯁꯤꯄꯥꯂꯤꯇꯤ ꯑꯣꯟꯅꯕ ꯑꯩ ꯀꯟꯅ ꯃꯤꯌꯥꯝꯒꯤ ꯑꯌꯥꯕꯗꯨ ꯂꯧꯖꯔꯒ, ꯃꯤꯌꯥꯝꯒꯤ ꯑꯄꯥꯝꯕꯗꯨ ꯄꯨꯖꯔꯒ ꯑꯩ ꯑꯣꯅꯔꯦꯕꯜ ꯆꯤꯐ ꯃꯤꯅꯤꯁꯇꯔꯗ ꯍꯪꯒꯠꯆꯒꯦ ꯍꯥꯏꯕꯁꯤ꯫ ꯇꯥꯀꯤꯌꯦꯜ ꯏꯟꯗꯁꯇ꯭ꯔꯤꯌꯦꯜ ꯏꯁꯇꯦꯠꯇ ꯂꯩꯕ ꯕꯤꯁꯤꯔꯥ ꯑꯦꯀ꯭ꯋꯥ ꯃꯤꯅꯔꯦꯜꯁꯅ ꯄꯨꯊꯣꯛꯄ ꯏꯚꯣꯛ ꯄꯦꯀꯦꯖ ꯗ꯭ꯔꯤꯡꯀꯤꯡ ꯋꯥꯇꯔꯗ ꯑꯃꯣꯠꯄ ꯌꯥꯎꯕ ꯊꯦꯡꯅꯔꯦ꯫ ꯂꯣꯛꯂꯥꯎꯕꯨꯡꯗ ꯂꯩꯕ ꯗꯨꯀꯥꯟ ꯑꯃꯗꯒꯤ ꯍꯥꯏꯔꯤꯕ ꯗ꯭ꯔꯤꯡꯀꯤꯡ ꯋꯥꯇꯔ ꯑꯁꯤꯕꯨ ꯂꯩꯔꯨꯕꯗ ꯑꯃꯣꯠꯄꯁꯤꯡ ꯌꯥꯎꯔꯝꯕ ꯊꯦꯡꯅꯔꯛꯈꯤꯕꯅꯤ꯫ ꯄꯦꯀꯦꯖ ꯗ꯭ꯔꯤꯡꯀꯤꯡ ꯋꯥꯇꯔ ꯑꯁꯤꯒꯤ ꯕꯣꯇꯜꯗ ꯄꯦꯀꯦꯖ ꯗ꯭ꯔꯤꯡꯀꯤꯡ ꯋꯥꯇꯔ ꯑꯁꯤ ꯁꯥꯈꯤꯕ ꯃꯇꯝꯗꯒꯤ ꯊꯥ 6 ꯐꯥꯎꯕꯗ ꯁꯤꯖꯤꯟꯅꯕꯅ ꯐꯩ ꯍꯥꯏꯅ ꯊꯥꯔꯕꯁꯨ, ꯄꯦꯀꯦꯖ ꯗ꯭ꯔꯤꯡꯀꯤꯡ ꯋꯥꯇꯔ ꯑꯁꯤꯗ ꯁꯥꯈꯤꯕꯒꯤ ꯃꯇꯝ ꯑꯃꯗꯤ ꯕꯦꯆ ꯅꯝꯕꯔꯅꯆꯤꯡꯕ ꯑꯃꯠꯇ ꯏꯗꯦ꯫ ꯐꯤꯚꯝ ꯑꯁꯤꯗ ꯃꯔꯤ ꯂꯩꯅꯕꯁꯤꯡꯅ ꯌꯦꯡꯁꯤꯜꯍꯟꯅꯤꯡꯏ ꯍꯥꯏꯔꯤ꯫ ꯄꯨꯂꯤꯁꯅ ꯁꯦꯜ ꯂꯧꯔꯒ ꯑꯥꯂꯨ ꯒꯂꯤꯒꯤ ꯂꯝꯕꯤ ꯑꯃꯗꯤ ꯗꯨꯀꯥꯟ ꯃꯃꯥꯡꯁꯤꯡꯗ ꯊꯥꯔꯒ ꯐꯤꯔꯣꯜ ꯌꯣꯜꯍꯟꯕꯗꯒꯤ ꯃꯥꯔꯀꯦꯠ ꯁꯦꯠꯇ ꯐꯝꯂꯤꯕꯤ ꯅꯨꯄꯤꯁꯤꯡ ꯄꯣꯠ ꯁꯤꯠꯇ꯭ꯔꯦ ꯍꯥꯏꯕ ꯋꯥꯍꯧꯗꯒꯤ ꯀꯩꯊꯦꯜ ꯐꯝꯕꯤꯁꯤꯡꯅ ꯏꯔꯥꯡ ꯍꯧꯈ꯭ꯔꯦ꯫ ꯉꯁꯤ ꯑꯌꯨꯛ ꯄꯨꯡ 10 ꯔꯣꯝ ꯇꯥꯕꯗ ꯐꯤ ꯌꯣꯟꯕꯤꯁꯤꯡꯅ ꯄꯨꯂꯤꯁꯀꯤ ꯊꯕꯛ ꯊꯧꯔꯝꯁꯤꯡ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯂꯝꯕꯤ ꯑꯃꯁꯨꯡ ꯂꯝꯕꯤ ꯃꯇꯥꯏꯗ ꯊꯥꯗꯨꯅ ꯐꯤ ꯌꯣꯟꯕꯤꯁꯤꯡ ꯑꯗꯨꯒ ꯆꯤꯟꯗꯥ ꯄꯥꯎꯗꯥꯅꯅ ꯈꯠꯅꯈꯤ꯫ ꯈꯨꯗꯛꯇ ꯁꯤꯇꯤ ꯄꯨꯂꯤꯁꯀꯤ ꯀꯥꯡꯕꯨ ꯂꯥꯛꯇꯨꯅ ꯏꯔꯥꯡ ꯑꯗꯨꯕꯨ ꯂꯥꯛꯁꯤꯟꯅꯅꯕ ꯍꯣꯠꯅꯕꯒ ꯂꯣꯏꯅꯅ ꯂꯝꯕꯤ ꯃꯇꯥꯏꯗ ꯊꯥꯗꯨꯅ ꯐꯝꯕ ꯃꯤꯑꯣꯏꯁꯤꯡꯒꯤ ꯄꯣꯠꯂꯝꯁꯤꯡ ꯐꯥꯒꯠꯈꯤ꯫ ꯊꯧꯗꯣꯛ ꯑꯁꯤꯒ ꯃꯔꯤ ꯂꯩꯅꯅ ꯀꯩꯊꯦꯜ ꯐꯝꯕꯤꯁꯤꯡꯅ ꯄꯦꯟꯗꯕ ꯋꯥꯐꯝ ꯀꯌꯥꯁꯨ ꯐꯣꯡꯗꯣꯔꯛꯈꯤ꯫ ꯑꯩꯈꯣꯏ ꯃꯅꯨꯡꯗꯗꯤ ꯃꯩꯒꯤ ꯏꯁꯤꯡ ꯊꯤꯔꯤ, ꯑꯗꯒꯤ ꯀꯩꯅꯣ, ꯒꯁꯅꯥ ꯊꯤꯔꯤ, ꯑꯗꯩ ꯂꯣꯏ ꯊꯤꯔꯤ꯫ ꯃꯣꯏꯗꯤ ꯂꯨꯄꯥ 100 100 ꯈꯥꯏꯔ ꯐꯝꯃꯦꯕ꯫ ꯀꯃꯥꯟꯗꯣ ꯁꯤꯗ ꯊꯥꯕ ꯄꯨꯂꯤꯁ ꯃꯆꯥꯗ VDFꯁꯤꯡꯁꯤꯗ ꯂꯨꯄꯥ 100 100 ꯈꯥꯏꯌꯦꯕ꯫ ꯑꯩꯈꯣꯏꯒꯤ ꯃꯤꯐꯥꯎ ꯌꯥꯎꯔꯤꯕ꯫ ꯑꯔꯥꯟꯕ ꯇꯧꯕ ꯄꯨꯂꯤꯁꯁꯤꯡꯗꯣ ꯁꯤꯗ ꯇꯥꯍꯟꯒꯅꯨ, ꯊꯕꯛꯇꯒꯤ ꯂꯧꯊꯣꯛꯄꯤꯌꯣ, ꯑꯔꯥꯟꯕ ꯇꯧꯍꯟꯕꯤꯒꯅꯨ, ꯑꯆꯨꯝꯕ ꯇꯧꯍꯟꯕꯤꯌꯣ, ꯊꯕꯛꯇꯒꯤ ꯂꯧꯊꯣꯛꯄꯤꯌꯣ꯫ ꯄꯩꯁꯥ ꯈꯥꯏꯔꯒ ꯊꯕꯛ ꯇꯧꯕ ꯁꯤꯇꯤ ꯄꯨꯂꯤꯁꯅ ꯂꯥꯛꯑꯒ ꯃꯔꯣꯏ ꯌꯣꯟꯕꯤꯗꯒꯤ ꯂꯨꯄꯥ 10 ꯌꯣꯝꯃꯒ ꯃꯔꯣꯏꯗ ꯄꯤꯕ ꯑꯩꯈꯣꯏ ꯃꯤꯠꯁꯤꯅ ꯎꯔꯕꯅꯦ꯫ ꯑꯆꯨꯝꯕ ꯇꯧꯕꯤꯌꯣ, ꯑꯔꯥꯟꯕ ꯇꯧꯕ ꯃꯤꯗꯣ ꯊꯕꯛꯇꯒꯤ ꯂꯧꯊꯣꯛꯄꯤꯌꯣ ꯍꯥꯏ꯫ ꯃꯄꯥꯜꯒꯤ ꯁ꯭ꯇꯣꯜ ꯑꯍꯨꯝ ꯌꯥꯎꯅ ꯃꯔꯤꯁꯨꯕ ꯆꯤꯟꯖꯥꯛ ꯐꯦꯁꯇꯤꯚꯦꯜ ꯔꯤꯖꯅꯦꯜ 2013 ꯉꯁꯤꯗꯒꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯍꯧꯈ꯭ꯔꯦ꯫ ꯏꯅꯣꯚꯦꯇꯤꯚ ꯌꯨꯊ ꯁꯣꯁꯥꯏꯇꯤꯅ ꯕꯣꯁ ꯖꯨꯁꯀ ꯄꯨꯟꯅ ꯁꯤꯟꯗꯨꯅ ꯄꯥꯡꯊꯣꯛꯄ ꯐꯦꯁꯇꯤꯚꯦꯜ ꯍꯧꯗꯣꯛꯄꯒꯤ ꯊꯧꯔꯝꯗ MLA Ibomcha, tourism commissioner ꯑꯣꯏꯔꯝꯕ KK Chhetri, ꯑꯥꯔꯠ ꯑꯦꯟ ꯀꯜꯆꯔꯒꯤ ꯗꯥꯏꯔꯦꯛꯇꯔ ꯗꯣꯛꯇꯔ ꯀꯦ ꯁꯣꯕꯤꯇꯥꯅꯆꯤꯡꯕ ꯃꯤꯑꯣꯏ ꯀꯌꯥꯅ ꯁꯔꯨꯛ ꯌꯥꯈꯤ꯫ ꯑꯦꯜ ꯏꯕꯣꯝꯆꯥꯅ ꯍꯥꯏꯈꯤꯕꯗ, ꯂꯝꯗꯝ ꯑꯁꯤꯒꯤ ꯆꯤꯟꯖꯥꯛꯁꯤꯡ ꯃꯤꯅ ꯂꯧꯈꯤꯗꯅꯕ ꯍꯣꯠꯅꯒꯗꯕꯅꯤ꯫ ꯁꯔꯀꯥꯔꯒꯤ ꯑꯣꯏꯅ ꯂꯩꯔꯤꯕ ꯚꯕꯟꯁꯤꯡꯗ ꯂꯝꯗꯝ ꯑꯁꯤꯒꯤ ꯆꯤꯟꯖꯥꯛ ꯃꯔꯥꯡ ꯀꯥꯏꯅ ꯐꯪꯍꯟꯅꯕ ꯍꯣꯠꯅꯒꯗꯕꯅꯤ꯫ ꯃꯁꯤꯒꯤꯗꯃꯛꯇ ꯄꯣꯂꯤꯁꯤ ꯑꯃ ꯄꯨꯊꯣꯛꯄ ꯇꯉꯥꯏ ꯐꯗꯦ ꯍꯥꯏꯈꯤ꯫ ꯁꯥꯏꯟꯇꯤꯐꯤꯛ ꯑꯦꯟ ꯃꯦꯊꯃꯦꯇꯤꯀꯦꯜ ꯏꯅꯣꯚꯦꯁꯟ ꯍꯥꯏꯕ ꯊꯤꯝꯗ 34ꯁꯨꯕ ꯗꯤꯁꯇ꯭ꯔꯤꯛ ꯂꯦꯚꯦꯜ ꯁꯥꯏꯟꯁ ꯑꯦꯛꯖꯤꯕꯤꯁꯟ ꯉꯁꯤ ꯂꯤꯂꯣꯡ ꯍꯥꯌꯔ ꯁꯦꯀꯦꯟꯗꯔꯤ ꯁ꯭ꯀꯨꯜꯗ ꯂꯣꯏꯁꯤꯟꯈ꯭ꯔꯦ꯫ ꯑꯦꯛꯖꯤꯕꯤꯁꯟ ꯑꯗꯨꯗ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ ZEO Imphal ꯏꯁꯀꯤ ꯁꯥꯏꯟꯁ ꯌꯨꯅꯤꯠꯅ ꯁꯤꯟꯗꯨꯅ ꯆꯠꯊꯔꯛꯄ ꯑꯦꯛꯖꯤꯕꯤꯁꯟ ꯂꯣꯏꯁꯤꯟꯕꯒꯤ ꯊꯧꯔꯝꯗ ZEO zone 2 H ꯃꯦꯃꯥ, ꯁ꯭ꯀꯨꯜꯒꯤ ꯄ꯭ꯔꯤꯟꯁꯤꯄꯜ ꯔꯥꯃꯦꯁ꯭ꯋꯔꯤꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯏꯝꯐꯥꯜ ꯏꯁꯀꯤ ꯃꯅꯨꯡꯗ ꯂꯩꯕ ꯁ꯭ꯀꯨꯜ ꯀꯌꯥꯒꯤ ꯃꯣꯗꯦꯜ 21ꯅ ꯁꯔꯨꯛ ꯌꯥꯈꯤꯕ ꯑꯦꯛꯖꯤꯕꯤꯁꯟ ꯑꯗꯨꯗ ꯀ꯭ꯋꯤꯖ ꯀꯝꯄꯤꯇꯤꯁꯟ ꯑꯃꯁꯨ ꯄꯥꯡꯊꯣꯛꯈꯤ꯫ ZEO zone 2 H ꯃꯦꯃꯅ ꯑꯁꯤꯒꯨꯝꯕ ꯑꯦꯛꯖꯤꯕꯤꯁꯟ ꯑꯃ ꯄꯥꯡꯊꯣꯛꯄ ꯑꯁꯤ ꯌꯥꯝꯅ ꯐꯩ, ꯃꯁꯤꯅ ꯅꯦꯁꯅꯦꯜ ꯂꯦꯚꯦꯜꯒꯤ ꯀꯝꯄꯤꯇꯤꯁꯟ ꯀꯌꯥꯗ ꯁꯔꯨꯛ ꯌꯥꯕ ꯉꯝꯒꯅꯤ ꯍꯥꯏꯈꯤ꯫ ꯇꯤ.ꯑꯩꯆ. ꯒꯣꯀꯨꯂꯥꯅꯟꯗꯅ ꯏꯕ ꯃꯥꯙꯕꯤꯒꯤ ꯄꯔꯤꯕꯥꯔ ꯀꯧꯕ ꯂꯥꯏꯔꯤꯛ ꯑꯃ ꯅꯣꯡꯃꯩꯕꯨꯡ ꯑꯌꯥꯡꯄꯜꯂꯤ ꯔꯣꯗꯇ ꯂꯩꯕ ꯑꯏꯕ ꯑꯁꯤꯒꯤ ꯃꯌꯨꯝꯗ ꯐꯣꯡꯈ꯭ꯔꯦ꯫ ꯊꯧꯔꯝ ꯑꯁꯤꯗ ꯃꯅꯤꯄꯨꯔꯤ ꯁꯥꯍꯤꯇ꯭ꯌ ꯄꯔꯤꯁꯗꯀꯤ ꯄ꯭ꯔꯦꯁꯤꯗꯦꯟꯠ ꯄ꯭ꯔꯣꯐꯦꯁꯔ ꯏ. ꯗꯤꯅꯃꯅꯤ, DM college ꯑꯥꯔꯠꯁꯀꯤ ꯑꯦꯁꯤꯁꯇꯦꯟꯠ ꯄ꯭ꯔꯣꯐꯦꯁꯔ ꯗꯣꯛꯇꯔ ꯂꯟꯆꯦꯟꯕ ꯑꯃꯗꯤ DM ꯀꯣꯂꯦꯖꯀꯤ ꯗꯤꯃꯣꯟꯁꯇ꯭ꯔꯦꯇꯔ ꯑꯣꯏꯔꯝꯕ ꯑꯦ. ꯃꯥꯏꯄꯥꯛꯅ ꯁꯔꯨꯛ ꯌꯥꯈꯤ꯫ ꯊꯧꯔꯝ ꯑꯗꯨꯗ ꯑꯏꯕ ꯑꯏꯕꯤ ꯀꯌꯥꯁꯨ ꯁꯔꯨꯛ ꯌꯥꯈꯤ꯫ AGꯗ ꯑꯦꯁꯤꯁꯇꯦꯟꯠ ꯑꯦꯀꯥꯎꯟꯇꯦꯟꯠ ꯑꯣꯏꯕ ꯅꯣꯡꯃꯩꯕꯨꯡ ꯆꯥꯄ꯭ꯔꯝ ꯂꯩꯀꯥꯏꯗꯒꯤ ꯌꯨꯝꯅꯥꯝ ꯗꯦꯕꯥꯟꯒꯤ ꯌꯨꯝꯗ ꯁꯛꯈꯪꯗꯕꯁꯤꯡꯅ ꯕꯣꯝ ꯂꯪꯁꯤꯜꯂꯝꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯆꯥꯄ꯭ꯔꯝ ꯂꯩꯀꯥꯏꯗ ꯙꯔꯅꯥ ꯄꯥꯡꯊꯣꯛꯈ꯭ꯔꯦ꯫ ꯅꯣꯡꯃꯩꯕꯨꯡ ꯋꯤꯃꯦꯟ ꯗꯤꯚꯦꯂꯞꯃꯦꯟꯠ ꯑꯦꯁꯣꯁꯤꯌꯦꯁꯟꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯂꯝꯗꯝ ꯑꯗꯣꯝꯒꯤ ꯅꯨꯄꯤ ꯀꯌꯥꯅ ꯁꯔꯨꯛ ꯌꯥꯈꯤ꯫ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯇꯧꯕꯤꯒꯅꯨ ꯍꯥꯏꯅ ꯅꯨꯄꯤ ꯑꯃꯅ ꯐꯣꯡꯗꯣꯔꯛꯈꯤ꯫ ꯕꯣꯝ ꯂꯪꯁꯤꯟꯕꯁꯤ ꯇꯧꯕꯤꯒꯅꯨ, ꯕꯣꯝ ꯂꯪꯁꯤꯟꯕ ꯍꯥꯏꯁꯤ ꯌꯥꯝ ꯀꯔꯝꯕꯅꯣ? ꯃꯁꯤ ꯑꯊꯨꯕ ꯃꯇꯝꯗ ꯁꯦꯡꯗꯣꯛꯄꯤꯔꯛꯎ꯫ ꯑꯩꯈꯣꯏꯅꯁꯨ ꯌꯥꯝ ꯅꯨꯡꯉꯥꯏ꯫ ꯖꯤꯔꯤꯕꯥꯝꯗ ꯂꯩꯕ ꯇꯣꯉꯥꯟ ꯇꯣꯉꯥꯟꯕ ꯃꯍꯩꯔꯣꯏ ꯁꯪꯁꯊꯥꯟꯁꯤꯡꯅ ꯏꯝꯐꯥꯜ ꯖꯤꯔꯤꯕꯥꯝꯗ ꯀꯧꯈꯤꯕ ꯇꯣꯇꯦꯜ ꯕ꯭ꯂꯣꯀꯦꯠ ꯁꯔꯀꯥꯔꯒ ꯉꯁꯤ ꯌꯥꯅꯕꯗꯒꯤ ꯍꯟꯗꯣꯛꯈ꯭ꯔꯦ꯫ ꯍꯤꯔꯝ ꯑꯁꯤꯒ ꯃꯔꯤ ꯂꯩꯅꯅ ꯀꯩꯁꯥꯝꯄꯥꯠꯇ ꯂꯩꯕ ꯗꯦꯁꯥꯝꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯑꯦꯝꯁꯨ ꯗꯤꯁꯇ꯭ꯔꯤꯛ ꯀꯃꯤꯇꯤ ꯖꯤꯔꯤꯕꯥꯝ, ꯗꯦꯁꯥꯝ ꯖꯤꯔꯤ ꯀꯥꯎꯟꯁꯤꯜ, KSA ꯖꯤꯔꯤ ꯌꯨꯅꯤꯠ ꯑꯃꯗꯤ MSF ꯁ꯭ꯄꯦꯁꯤꯌꯦꯜ ꯕ꯭ꯔꯥꯟꯆ ꯖꯤꯔꯤꯕꯥꯝꯒꯤ ꯃꯍꯩꯔꯣꯏ ꯂꯨꯆꯤꯡꯕꯁꯤꯡꯅ ꯁꯔꯨꯛ ꯌꯥꯈꯤ꯫ ꯗꯦꯁꯥꯝ ꯖꯤꯔꯤ ꯂꯣꯀꯦꯜ ꯀꯥꯎꯟꯁꯤꯜꯒꯤ ꯀꯦ ꯕꯕ꯭ꯂꯨꯅ ꯐꯣꯡꯗꯣꯛꯈꯤꯕꯗ, ꯃꯍꯩꯔꯣꯏꯁꯤꯡꯒ ꯃꯅꯤꯄꯨꯔ ꯁꯔꯀꯥꯔꯒꯤ ꯑꯦꯖꯨꯀꯦꯁꯟ ꯃꯤꯅꯤꯁꯇꯔ ꯑꯦꯝ ꯑꯣꯀꯦꯟꯗ꯭ꯔꯣꯒꯤ ꯑꯣꯐꯤꯁ ꯆꯦꯝꯕꯔꯗ ꯄꯨꯟꯅ ꯐꯝꯃꯤꯟꯅꯗꯨꯅ ꯄꯣꯏꯟꯠ ꯇꯔꯦꯠ ꯌꯥꯎꯕ ꯑꯦꯒ꯭ꯔꯤꯃꯦꯟꯠ ꯑꯃ ꯏꯅꯈꯤ꯫ ꯃꯗꯨꯗ ꯑꯦꯖꯨꯀꯦꯁꯟ ꯗꯤꯄꯥꯔꯠꯃꯦꯟꯠꯀꯤ ꯃꯥꯏꯀꯩꯗꯒꯤ ꯗꯥꯏꯔꯦꯛꯇꯔ ꯑꯦꯁ ꯗꯤꯂꯤꯞ, ꯗꯦꯄ꯭ꯌꯨꯇꯤ ꯁꯦꯀ꯭ꯔꯦꯇꯔꯤ ꯑꯦꯖꯨꯀꯦꯁꯟ ꯑꯦꯁ ꯃꯊꯪ ꯁꯤꯡ ꯑꯃꯗꯤ ꯑꯦꯖꯨꯀꯦꯁꯟ ꯑꯦꯁꯀꯤ ꯑꯦꯗꯤꯁꯅꯦꯜ ꯗꯥꯏꯔꯦꯛꯇꯔ ꯔꯟꯖꯟ ꯌꯨꯝꯅꯥꯝꯁꯨ ꯁꯔꯨꯛ ꯌꯥꯈꯤ꯫ ꯁꯔꯀꯥꯔꯒꯤ ꯃꯥꯏꯀꯩꯗꯒꯤ ꯃꯍꯩꯔꯣꯏꯁꯤꯡꯅ ꯇꯥꯜꯂꯤꯕ ꯗꯤꯃꯥꯟꯗꯁꯤꯡ ꯄꯤꯅꯕꯒꯤ ꯊꯥꯖꯕ ꯊꯝꯂꯛꯄꯗꯒꯤ ꯇꯣꯇꯦꯜ ꯕ꯭ꯂꯣꯀꯦꯠꯀꯤ ꯈꯣꯡꯖꯪ ꯑꯁꯤ ꯍꯟꯗꯣꯛꯄꯅꯤ ꯐꯣꯡꯗꯣꯛꯈꯤ꯫ ꯑꯩꯈꯣꯏ ꯑꯦꯁꯑꯦꯁꯁꯤꯒꯤ ꯑꯣꯖꯥ ꯊꯥꯔꯛꯑꯅꯤ ꯍꯥꯏꯔꯦ꯫ ꯑꯗꯨ ꯃꯇꯨꯡꯗ ꯑꯃꯨꯛ ꯍꯥꯌꯔ ꯁꯦꯀꯦꯟꯗꯔꯤꯒꯤ ꯋꯥꯠꯂꯤꯕ ꯑꯣꯖꯥ, ꯑꯩꯈꯣꯏꯒꯤ ꯑꯋꯥꯠ ꯑꯄꯥ, ꯑꯩꯈꯣꯏ ꯅꯟ ꯇꯤꯆꯤꯡ, ꯇꯤꯆꯤꯡꯒꯤ ꯑꯁꯤ ꯑꯩꯈꯣꯏ ꯂꯣꯀꯦꯜꯗꯒꯤ ꯄ꯭ꯔꯤꯐꯔꯦꯟꯁ ꯄꯤꯕ ꯍꯥꯏꯕꯁꯤ ꯌꯥꯅꯔꯦ꯫ ꯑꯗꯨꯅ ꯂꯥꯛꯏꯕ ꯑꯩꯈꯣꯏꯒꯤ ꯍꯥꯌꯔ ꯁꯦꯀꯦꯟꯗꯔꯤ ꯑꯋꯥꯠꯄꯁꯤꯅ ꯂꯥꯛꯏꯕ ꯗꯤꯁꯦꯝꯕꯔꯒꯤ ꯃꯅꯨꯡꯁꯤꯗ ꯑꯩꯈꯣꯏꯅ ꯁꯔꯀꯥꯔꯒꯤ ꯑꯣꯏꯕ ꯑꯦꯗꯚꯔꯇꯥꯏꯁꯃꯦꯟ ꯊꯣꯛꯂꯀꯥꯟꯗ ꯂꯣꯀꯦꯜꯗ ꯄ꯭ꯔꯤꯐꯔꯦꯟꯁ ꯄꯤꯅꯕ ꯍꯥꯏꯅ ꯑꯩꯈꯣꯏ ꯌꯥꯅꯕ ꯑꯃ ꯉꯁꯤ ꯑꯩꯈꯣꯏ ꯏꯗꯨꯀꯦꯁꯟ ꯃꯤꯅꯤꯁꯇꯔꯒꯤ ꯆꯦꯝꯕꯔꯗꯒꯤ ꯑꯩꯈꯣꯏ ꯂꯨꯞ ꯃꯔꯤꯒ ꯑꯩꯈꯣꯏ ꯗꯦꯁꯥꯝ ꯍꯦꯗꯀ꯭ꯋꯥꯔꯇꯔꯒꯤ ꯂꯨꯆꯤꯡꯕꯁꯤꯡꯒ ꯑꯩꯈꯣꯏ ꯌꯥꯅꯕ ꯆꯦ ꯑꯃ ꯄꯨꯔꯛꯇꯨꯅ ꯉꯁꯤ ꯑꯁꯤ ꯑꯩꯈꯣꯏꯅ ꯆꯪꯁꯤꯟꯈꯤꯕ ꯕ꯭ꯂꯣꯀꯦꯠ ꯑꯗꯨ ꯉꯁꯤ ꯑꯍꯤꯡ ꯅꯣꯡꯌꯥꯏ ꯉꯁꯤ ꯄꯨꯡ 12ꯗꯒꯤ ꯍꯟꯗꯣꯛꯆꯔꯅꯤ ꯍꯥꯏꯗꯨꯅ ꯃꯤꯌꯥꯝꯒꯤ ꯃꯐꯝꯗ ꯊꯝꯖꯔꯤ꯫ ꯅꯥꯀꯜ ꯑꯃꯔꯣꯝꯗ, All Manipur Road Transport Driver and Motor Workers Unionꯅ ꯊꯣꯛꯄ ꯆꯦꯔꯣꯜ ꯑꯃꯗ, ꯖꯤꯔꯤ ꯂꯝꯕꯤꯗ ꯀꯧꯔꯝꯕ ꯇꯣꯇꯦꯜ ꯕ꯭ꯂꯣꯀꯦꯠ ꯁꯔꯀꯥꯔꯒ ꯌꯥꯅꯕ ꯄꯨꯔꯛꯄꯗꯒꯤ ꯃꯈꯣꯏꯒꯤ ꯈꯣꯡꯖꯪ ꯍꯟꯗꯣꯛꯈꯤꯕꯗꯒꯤ ꯃꯍꯧꯁꯥꯒꯨꯝ ꯍꯌꯦꯡꯗꯒꯤ ꯃꯥꯜ ꯆꯤꯡꯕꯒꯤ ꯊꯕꯛ ꯍꯧꯔꯒꯅꯤ ꯍꯥꯏꯔꯤ꯫ ꯊꯥꯡꯃꯩꯕꯟ ꯌꯨꯝꯅꯥꯝ ꯂꯩꯀꯥꯏ ꯏꯝꯄ꯭ꯔꯨꯚꯃꯦꯟꯠ ꯀ꯭ꯂꯕ ꯑꯃꯗꯤ ꯊꯥꯡꯃꯩꯕꯟ ꯌꯨꯝꯅꯥꯝ ꯂꯩꯀꯥꯏ ꯑꯄꯨꯟꯕ ꯅꯨꯄꯤ ꯂꯨꯞꯅ ꯁꯤꯟꯗꯨꯅ ꯉꯁꯤ ꯂꯩꯀꯥꯏ ꯑꯁꯤꯒꯤ ꯑꯀꯣꯏꯕꯗ ꯃꯌꯥꯏ ꯀꯥꯕ ꯆꯤꯟꯖꯥꯛꯁꯤꯡ ꯌꯣꯟꯕ ꯑꯃꯗꯤ ꯆꯥꯕ ꯊꯛꯄꯒꯤ ꯃꯥꯌꯣꯛꯇ ꯃꯁꯤꯡ ꯌꯥꯝꯂꯕ ꯅꯨꯄꯤꯁꯤꯡꯅ ꯁꯥꯟꯇꯤꯒꯤ ꯑꯣꯏꯕ ꯃꯩꯔꯥꯒꯤ ꯈꯣꯡꯆꯠ ꯑꯃ ꯆꯠꯈ꯭ꯔꯦ꯫ ꯉꯁꯤꯒꯤ ꯈꯣꯡꯆꯠ ꯑꯗꯨꯒ ꯃꯔꯤ ꯂꯩꯅꯅ ꯊꯥꯡꯃꯩꯕꯟ ꯌꯨꯝꯅꯥꯝ ꯂꯩꯀꯥꯏ ꯏꯝꯄ꯭ꯔꯨꯚꯃꯦꯟꯠ ꯀ꯭ꯂꯕꯀꯤ ꯄ꯭ꯔꯦꯁꯤꯗꯦꯟꯠ ꯑꯦꯟ.ꯖꯤ. ꯇꯦꯖꯀꯨꯃꯥꯔꯅ ꯀ꯭ꯂꯕ ꯑꯁꯤꯅ ꯀꯣꯟꯕ ꯃꯐꯝꯁꯤꯡꯗ ꯍꯧꯒꯠꯂꯛꯂꯤꯕ ꯅꯍꯥꯁꯤꯡꯅ ꯃꯌꯥꯏ ꯀꯥꯕ ꯆꯤꯟꯖꯥꯛ ꯆꯥꯗꯨꯅ ꯄꯥꯝꯗꯕ ꯊꯧꯗꯣꯛ ꯀꯌꯥꯒꯤ ꯍꯧꯔꯛꯐꯝ ꯑꯣꯏꯔꯛꯄꯗꯒꯤ ꯂꯩꯀꯥꯏ ꯑꯁꯤꯗ ꯑꯁꯤꯒꯨꯝꯕ ꯃꯈꯜꯒꯤ ꯊꯧꯗꯣꯛꯁꯤꯡ ꯑꯃꯨꯛ ꯍꯟꯅ ꯊꯣꯛꯇꯅꯕ ꯉꯁꯤꯒꯤ ꯁꯥꯟꯇꯤꯒꯤ ꯔꯦꯂꯤ ꯑꯃ ꯆꯠꯄꯅꯤ ꯍꯥꯏꯈꯤ꯫ ꯊꯥꯡꯃꯩꯕꯟ ꯏꯝꯄ꯭ꯔꯨꯚꯃꯦꯟꯠ ꯀ꯭ꯂꯕ ꯑꯃꯗꯤ ꯑꯄꯨꯟꯕ ꯃꯩꯔꯥ ꯄꯥꯏꯕꯤ ꯒ꯭ꯔꯨꯞ ꯑꯅꯤꯅ ꯁꯤꯜꯂꯒ ꯄꯥꯡꯊꯣꯛꯄ ꯃꯩꯄꯥꯟꯅꯤ꯫ ꯉꯁꯤ ꯍꯥꯏꯕ ꯅꯨꯃꯤꯠꯇꯒꯤꯗꯤ ꯂꯝꯗꯝ ꯑꯁꯤꯗ ꯌꯥꯝꯅ ꯁꯥꯟꯇꯤ ꯑꯣꯏꯕ, ꯑꯩꯈꯣꯏ ꯃꯌꯥꯏ ꯀꯥꯕ ꯅꯤꯁꯥꯅꯆꯤꯡꯕ ꯑꯃꯠꯇ ꯂꯩꯇꯕ ꯖꯒꯥ ꯃꯐꯝ ꯑꯃ ꯑꯣꯏꯔꯅꯤ ꯍꯥꯏꯕꯒꯤ ꯊꯥꯖꯕ ꯑꯃ ꯉꯁꯤ ꯑꯩꯈꯣꯏ ꯂꯩꯖꯔꯦ꯫ ꯑꯣꯛꯇꯣꯕꯔꯒꯤ ꯇꯥꯡ 29ꯗꯒꯤ 31 ꯐꯥꯎꯕ ꯄꯥꯡꯊꯣꯛꯀꯗꯧꯔꯤꯕ 27ꯁꯨꯕ ꯏꯟꯇꯔ ꯀꯣꯂꯦꯖ ꯌꯨꯊ ꯐꯦꯁꯇꯤꯚꯦꯜ ꯑꯁꯤꯗ ꯀꯣꯂꯦꯖꯁꯤꯡꯒꯤ ꯄ꯭ꯔꯤꯟꯁꯤꯄꯜꯁꯤꯡꯅ ꯃꯍꯩꯔꯣꯏ 35ꯅ ꯁꯥꯕ ꯀꯟꯇꯤꯟꯖꯦꯟꯠ ꯊꯥꯔꯛꯄ ꯌꯥꯒꯅꯤ ꯍꯥꯏꯅ ꯏꯟꯇꯔ ꯀꯣꯂꯦꯖ ꯌꯨꯊ ꯐꯦꯁꯇꯤꯚꯦꯜꯒꯤ ꯆꯦꯌꯔꯃꯦꯟ ꯄ꯭ꯔꯣꯐꯦꯁꯔ R.K. ꯍꯦꯃꯥꯀꯨꯃꯥꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯁꯥꯟꯅꯕꯒꯤ ꯄꯥꯎ ꯂꯧꯕꯤꯔꯁꯤ꯫ ꯅꯤꯄꯥꯟꯁꯨꯕ ꯃꯅꯤꯄꯨꯔ ꯁ꯭ꯇꯦꯠ ꯂꯤꯒꯀꯤ M ꯈꯥꯕꯝ ꯑꯃꯗꯤ ZFC Churachandpur ꯑꯅꯤ ꯁꯥꯟꯅꯈꯤꯕ ꯃꯦꯆꯇ ꯊꯣꯛꯈꯤꯕ ꯊꯧꯗꯣꯛꯀ ꯃꯔꯤ ꯂꯩꯅꯅ ꯑꯝꯐꯥꯒꯤ ꯃꯥꯏꯀꯩꯗꯒꯤ ꯊꯧꯗꯣꯛ ꯑꯗꯨꯗ ꯆꯦꯟꯅꯔꯤꯕꯁꯤꯡꯗ ꯑꯦꯛꯁꯟ ꯂꯧꯈꯠꯈꯤꯕꯗꯒꯤ ꯐꯨꯠꯕꯣꯜ ꯔꯦꯐ꯭ꯔꯤ ꯋꯦꯜꯐꯤꯌꯔ ꯀꯃꯤꯇꯤꯅ ꯃꯦꯆ ꯀꯟꯗꯛ ꯇꯧꯗꯕ ꯍꯥꯏꯕ ꯋꯥꯔꯦꯞ ꯑꯗꯨ ꯈꯨꯗꯛꯇ ꯍꯟꯗꯣꯛꯈ꯭ꯔꯦ꯫ ꯀꯃꯤꯇꯤ ꯑꯁꯤꯒꯤ ꯆꯦꯔꯣꯜꯅ ꯃꯈꯥ ꯇꯥꯔꯗꯨꯅ ꯂꯥꯛꯀꯗꯕ ꯃꯦꯆꯁꯤꯡꯗ ꯗꯔꯀꯥꯔ ꯑꯣꯏꯕ ꯑꯥꯔꯝ ꯁꯦꯀ꯭ꯌꯨꯔꯤꯇꯤꯁꯤꯡ ꯊꯝꯕꯤꯗꯨꯅ ꯑꯃꯗꯤ ꯃꯈꯣꯏꯅ ꯇꯧꯒꯗꯕ ꯃꯊꯧ ꯆꯞ ꯆꯥꯅ ꯈꯪꯍꯟꯅꯕ ꯑꯝꯐꯥꯅ ꯁꯤꯟꯕꯤꯅꯕ ꯑꯄꯤꯜ ꯇꯧꯔꯛꯂꯤ꯫ ꯃꯅꯤꯄꯨꯔꯗ ꯂꯩꯔꯤꯕ ꯐꯨꯠꯕꯣꯜꯒꯤ ꯀ꯭ꯂꯕ ꯈꯨꯗꯤꯡꯃꯛꯅ ꯃꯁꯤꯒꯨꯝꯕ ꯊꯣꯛꯍꯟꯅꯤꯡꯗꯕ ꯊꯧꯗꯣꯛꯁꯤꯡ ꯑꯁꯤ ꯑꯃꯨꯛ ꯍꯟꯅ ꯊꯣꯛꯍꯟꯗꯅꯕ ꯃꯇꯦꯡ ꯄꯥꯡꯕꯤꯌꯨ꯫ ꯁ꯭ꯇꯦꯠ ꯂꯤꯒꯀꯤ ZFC ꯑꯃꯗꯤ M ꯈꯥꯕꯝ ꯑꯅꯤ ꯁꯥꯟꯅꯈꯤꯕ ꯃꯦꯆꯇ ꯊꯣꯛꯈꯤꯕ ꯊꯧꯗꯣꯛ ꯑꯗꯨꯗ ꯆꯦꯟꯅꯕꯁꯤꯡ ꯑꯦꯛꯁꯟ ꯂꯧꯈꯠꯈꯤꯕꯒꯤꯗꯃꯛ ꯑꯝꯐꯥꯕꯨ ꯊꯥꯒꯠꯄ ꯐꯣꯡꯗꯣꯔꯛꯂꯤ꯫ ꯕꯦꯡꯒ꯭ꯂꯣꯔꯗ ꯄꯥꯡꯊꯣꯛꯀꯗꯧꯔꯤꯕ 19ꯁꯨꯕ ꯅꯦꯁꯅꯦꯜ ꯁ꯭ꯄꯣꯔꯠꯁ ꯀ꯭ꯂꯥꯏꯝꯕꯤꯡ ꯆꯦꯝꯄꯤꯌꯟꯁꯤꯞꯇ ꯁꯔꯨꯛ ꯌꯥꯒꯗꯕ North East Zone Sports Climbing Team ꯉꯁꯤ ꯏꯝꯐꯥꯜ ꯊꯥꯗꯣꯛꯈ꯭ꯔꯦ꯫ ꯇꯤꯝ ꯑꯁꯤꯗ ꯄꯨꯟꯅ ꯁꯥꯟꯅꯔꯣꯏ 22 ꯉꯁꯤ ꯏꯝꯐꯥꯜ ꯊꯥꯗꯣꯛꯈ꯭ꯔꯦ꯫ District Youth Affairs and Sports Imphal ꯏꯁ꯭ꯠꯅ ꯁꯤꯟꯗꯨꯅ ꯍꯌꯦꯡꯗꯒꯤ ꯈꯨꯃꯟ ꯂꯝꯄꯥꯛ ꯍꯣꯀꯤ ꯁ꯭ꯇꯦꯗꯤꯌꯝꯗ ꯄꯩꯀꯥ ꯁ꯭ꯀꯤꯝꯒꯤ ꯃꯈꯥꯗ District Level Women's Sports Competition ꯄꯥꯡꯊꯣꯛꯂꯒꯅꯤ꯫ ꯃꯔꯝ ꯑꯁꯤꯅ ꯁꯥꯟꯅꯔꯣꯏꯁꯤꯡꯅ ꯍꯌꯦꯡ ꯄꯨꯡ 1 ꯇꯥꯕ ꯃꯇꯝꯗ ꯈꯨꯃꯟ ꯂꯝꯄꯥꯛ ꯍꯣꯀꯤ ꯁ꯭ꯇꯦꯗꯤꯌꯝꯗ ꯔꯤꯄꯣꯔꯠ ꯇꯧꯔꯅꯕ ꯈꯪꯍꯜꯂꯛꯂꯤ꯫ ꯊꯥꯡꯃꯩꯕꯟꯒꯤ ꯂꯥꯏꯖꯤꯡ ꯅꯤꯡꯊꯧ ꯁꯪꯂꯦꯟꯗ ꯂꯥꯛ ꯊꯥꯡꯃꯩꯕꯟꯅ ꯁꯤꯟꯗꯨꯅ ꯆꯠꯊꯔꯤꯕ ꯋꯥꯏꯈꯣꯝ ꯒꯝꯚꯤꯅꯤ ꯃꯦꯃꯣꯔꯤꯌꯦꯜ ꯀꯥꯡ ꯇꯣꯔꯅꯥꯃꯦꯟꯠꯀꯤ ꯉꯁꯤ ꯁꯥꯟꯅꯈꯤꯕ ꯀ꯭ꯋꯥꯔꯇꯔ ꯐꯥꯏꯅꯦꯜ ꯃꯦꯆꯇ ꯅꯝꯕꯣꯜ ꯀꯦꯟꯗ꯭ꯔꯅ ꯁꯤꯡꯖꯃꯩ ꯀꯦꯟꯗ꯭ꯔꯕꯨ ꯄꯥꯟꯖꯤꯜ 21-17ꯇ ꯊꯣꯏꯈ꯭ꯔꯦ꯫ ꯍꯌꯦꯡ ꯊꯥꯡꯃꯩꯕꯟ ꯀꯦꯟꯗ꯭ꯔ A ꯑꯃꯗꯤ ꯑꯣꯏꯅꯥꯝ ꯀꯦꯟꯗ꯭ꯔ ꯑꯅꯤꯅ ꯁꯥꯟꯅꯔꯒꯅꯤ꯫ ꯊꯥ ꯑꯁꯤꯒꯤ 27ꯇ ꯃꯅꯤꯄꯨꯔ ꯑꯦꯃꯦꯆꯔ ꯕꯣꯗꯤ ꯕꯤꯜꯗꯤꯡ ꯑꯦꯁꯣꯁꯤꯌꯦꯁꯟꯅ ꯁꯤꯟꯗꯨꯅ ꯃꯔꯤꯔꯛꯁꯨꯕ ꯃꯤꯁꯇꯔ ꯀꯪꯂꯩꯄꯥꯛ 2013 ꯅꯣꯔꯊ AOCꯗ ꯂꯩꯕ ꯑꯥꯁꯥ ꯁꯤꯅꯦꯃꯥ ꯍꯣꯜꯗ ꯄꯥꯡꯊꯣꯛꯂꯒꯅꯤ꯫ ꯀꯣꯟꯇꯦꯁꯠ ꯑꯁꯤꯒꯤ ꯁꯦꯅꯤꯌꯔꯒꯤ ꯑꯣꯚꯔꯑꯣꯜ ꯋꯤꯅꯔꯗ ꯂꯨꯄꯥ 1,50,000, ꯖꯨꯅꯤꯌꯔꯒꯤ ꯑꯣꯚꯔꯑꯣꯜ ꯋꯤꯅꯔꯗ ꯂꯨꯄꯥ 50,000, ꯂꯣꯏꯅꯅ ꯑꯇꯩ ꯁꯦꯜꯒꯤ ꯃꯅꯥ ꯀꯌꯥꯁꯨ ꯌꯥꯎꯔꯤ꯫ ꯃꯔꯝ ꯑꯁꯤꯅ ꯀꯣꯟꯇꯦꯁꯠ ꯑꯁꯤꯒꯤꯗꯃꯛ ꯌꯥꯏꯁ꯭ꯀꯨꯜꯗ ꯂꯩꯕ ꯃꯕꯥꯒꯤ ꯑꯣꯐꯤꯁꯇ ꯑꯌꯨꯛ ꯄꯨꯡ 8 ꯇꯥꯕ ꯃꯇꯝꯗ ꯀꯟꯇꯦꯛ ꯇꯧꯅꯕ ꯈꯪꯍꯜꯂꯛꯂꯤ꯫ ꯉꯁꯤ ꯅꯣꯡꯃꯒꯤ ꯑꯏꯪ ꯑꯁꯥꯒꯤ ꯄꯥꯎ꯫ ICAR ꯂꯝꯐꯦꯜꯄꯥꯠꯇꯒꯤ ꯐꯪꯕ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯕ ꯗꯤꯒ꯭ꯔꯤ ꯁꯦꯜꯁꯤꯌꯁ 27.8, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 15.5, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 91, ꯅꯨꯡꯊꯤꯜꯗꯅ ꯆꯥꯗ 76, ꯅꯣꯡꯖꯨꯒꯤ ꯆꯥꯡ ꯅꯤꯜꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯊꯪ ꯆꯍꯤꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯗ ꯃꯅꯤꯄꯨꯔꯒꯤ ꯑꯣꯏꯅ EVM machine ꯁꯤꯖꯤꯟꯅꯒꯅꯤ ꯍꯥꯏꯅ ꯁ꯭ꯇꯦꯠꯀꯤ ꯆꯤꯐ ꯏꯂꯦꯛꯁꯟ ꯑꯣꯐꯤꯁꯔꯅ ꯐꯣꯡꯗꯣꯛꯈ꯭ꯔꯦ꯫ ꯚꯥꯔꯠ ꯁꯔꯀꯥꯔꯅ ꯅꯍꯥ ꯂꯥꯈ 10 ꯁ꯭ꯀꯤꯜ ꯗꯤꯚꯦꯂꯞ ꯇꯧꯅꯕ ꯊꯕꯛ ꯄꯥꯏꯈꯠꯂꯤ꯫ ꯅꯣꯔꯊ ꯏꯁ꯭ꯠꯇ ꯑꯍꯥꯟꯕ ꯑꯣꯏꯅ JCREꯅ ꯂꯦꯝꯅ ꯁ꯭ꯀꯤꯜ ꯗꯤꯚꯦꯂꯞꯃꯦꯟꯠ ꯇ꯭ꯔꯦꯅꯤꯡ ꯄꯤꯒꯗꯧꯔꯤ꯫ ꯑꯃꯗꯤ ꯅꯨꯃꯤꯠ ꯍꯨꯝꯅꯤ ꯆꯨꯞꯅ ꯆꯠꯊꯒꯗꯕ ꯑꯍꯨꯝꯁꯨꯕ ꯋꯥꯔꯜꯗ ꯖꯣꯃꯤ ꯀꯟꯚꯦꯟꯁꯟ ꯉꯁꯤꯗꯒꯤ ꯆꯨꯔꯥꯆꯥꯟꯄꯨꯔꯗ ꯍꯧꯈ꯭ꯔꯦ꯫ ꯉꯁꯤꯒꯤ ꯑꯣꯏꯅꯗꯤ ꯄꯥꯎ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫